ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯔꯤ꯫ ꯉꯁꯤꯁꯨ ꯑꯩꯒꯤ ꯅꯨꯡꯁꯤꯖꯔꯕ ꯁꯕꯁꯀ꯭ꯔꯥꯏꯕꯔꯁꯤꯡꯅ ꯍꯥꯞꯄꯤꯔꯛꯄ ꯃꯅꯤꯄꯨꯔꯤ ꯍꯣꯔꯔ ꯁ꯭ꯇꯣꯔꯤ ꯑꯅꯧꯕ ꯑꯃꯃꯨꯛ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯕꯨ ꯂꯥꯟꯊꯣꯛꯆꯔꯛꯄ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯗ ꯉꯥꯛꯄꯤꯅꯕ ꯍꯥꯏꯖꯔꯤ꯫ ꯐꯔꯦ, ꯑꯗꯨꯗꯤ ꯃꯌꯥꯝ ꯋꯥꯔꯤꯁꯤ ꯍꯧꯅꯕ ꯇꯧꯖꯔꯛꯀꯦ꯫ ꯋꯥꯔꯤꯁꯦ ꯑꯩꯒꯤ ꯏꯃꯨꯡꯃꯛꯇꯗ ꯑꯁꯦꯡꯕ ꯊꯣꯛꯈꯤꯕ ꯊꯧꯗꯣꯛ ꯑꯃꯒꯤ ꯋꯥꯔꯤꯅꯤ꯫ ꯃꯇꯝ ꯑꯗꯨꯗ ꯑꯩꯈꯣꯏ ꯏꯆꯦꯒ ꯕꯕꯥꯒꯁꯤ ꯇꯣꯏꯅ ꯑꯩꯈꯣꯏ ꯌꯨꯝꯒꯤ ꯌꯦꯅꯈꯥꯔꯣꯝꯗ ꯀꯔꯤꯅꯣꯃ ꯊꯦꯡꯅꯩ ꯑꯣꯛꯅꯩ ꯍꯥꯏꯗꯅ ꯋꯥꯟꯊꯕ ꯒ꯭ꯌꯥꯟ ꯃꯥꯡꯕ ꯍꯦꯛ ꯍꯦꯛ ꯇꯧꯏ꯫ ꯃꯗꯨꯗ ꯑꯩꯈꯣꯏ ꯂꯩꯀꯥꯏ ꯑꯁꯤꯗ ꯂꯥꯏꯇꯤꯟ ꯈꯣꯏꯔꯝꯕ ꯍꯩꯕ ꯑꯕꯣꯛ ꯑꯃꯁꯨ ꯂꯩ꯫ ꯍꯧꯖꯤꯛꯀꯤ ꯑꯕꯣꯛꯁꯤꯅ ꯂꯥꯏ ꯈꯣꯏꯔꯝꯃꯒ ꯕꯕꯥꯒ ꯆꯤꯆꯦꯒꯁꯤ ꯒ꯭ꯌꯥꯟ ꯍꯦꯛꯇ ꯇꯥꯔꯛꯏ꯫ ꯏꯃꯥꯅꯁꯨ ꯑꯕꯣꯛ ꯑꯗꯨꯗ ꯀꯔꯤꯒꯤꯅꯣ ꯃꯄꯥ ꯃꯆꯥꯅ ꯁꯨꯃꯥꯏꯅ ꯇꯣꯏꯅ ꯇꯠꯇꯅ ꯃꯅꯨꯡꯗ ꯍꯦꯛ ꯆꯪꯉꯨꯕꯒ ꯋꯥꯟꯊꯔꯤꯁꯤ, ꯀꯩꯅꯣꯝꯗ ꯍꯦꯛꯇ ꯇꯧꯔꯤꯁꯤ ꯀꯔꯤꯒꯤꯅꯣ ꯍꯪꯉꯨꯕꯗ ꯑꯕꯣꯛꯇꯨꯅ ꯑꯁꯨꯝꯅ ꯈꯨꯝꯃꯛꯏ, "ꯅꯣꯏ ꯃꯅꯨꯡ ꯌꯦꯅꯈꯥꯁꯦ ꯂꯥꯏꯔꯝ ꯃꯄꯥ ꯑꯃ ꯂꯩ, ꯃꯗꯨꯒꯤ ꯏꯁꯣꯔꯒꯤ ꯅꯨꯡꯁꯤꯠꯇꯣ ꯃꯥꯌꯣꯛꯅꯔꯨꯕꯒꯤꯅꯤ꯫ ꯃꯣꯏ ꯑꯅꯤꯁꯦ ꯁꯨꯃꯥꯏꯅ ꯇꯧꯔꯒꯗꯤ ꯃꯅꯨꯡ ꯃꯌꯥ ꯅꯨꯃꯤꯠ ꯇꯥꯔꯛꯄꯗ ꯀꯌꯥ ꯇꯣꯏꯅ ꯊꯣꯛꯍꯜꯂꯨꯔꯅꯨ꯫ ꯊꯣꯛꯇ ꯌꯥꯗꯦ ꯍꯥꯏꯔꯒꯅ ꯃꯁꯥ ꯃꯁꯥꯗ ꯃꯩ ꯑꯃꯃꯝ ꯄꯨꯔꯒ ꯊꯣꯛꯍꯜꯂꯨ꯫ ꯑꯗꯨꯒ ꯃꯁꯤꯗ ꯈ꯭ꯋꯥꯏꯗꯒꯤ ꯉꯛꯏꯗꯤ ꯏꯃꯥꯒ ꯑꯩꯒꯗꯤ ꯅꯣꯡꯃꯇ ꯏꯕꯥꯅꯤꯗꯤ ꯀꯔꯤꯁꯨ ꯇꯧꯔꯝꯗꯦ꯫ ꯑꯩꯈꯣꯏ ꯌꯨꯝꯁꯤꯒꯤ ꯍꯦꯛ ꯅꯥꯀꯟꯗ ꯑꯍꯜ ꯑꯃꯁꯨ ꯂꯩ꯫ ꯍꯧꯖꯤꯛꯀꯤ ꯑꯍꯜ ꯑꯁꯤꯁꯨ ꯂꯥꯏ ꯇꯤꯟꯒꯤ ꯊꯧꯔꯝ ꯇꯧꯕ ꯍꯩꯕ ꯑꯍꯜꯅꯤ꯫ ꯑꯗꯣ ꯑꯩꯈꯣꯏꯗꯤ ꯑꯍꯟꯁꯤ ꯀꯌꯥ ꯃꯥꯏ ꯆꯥꯟꯅꯗꯦ꯫ ꯄꯣꯠ ꯆꯩꯗ ꯈꯔ ꯀꯔꯥꯝꯕ ꯑꯍꯟꯗꯧꯅ ꯇꯧꯏ꯫ ꯊꯣꯡꯒꯥꯟꯗ ꯀꯔꯤꯅꯣꯝꯇ ꯇꯥꯕ ꯌꯥꯗꯦ, ꯍꯦꯛꯇ ꯈꯨꯟꯒꯠꯂꯒ ꯃꯌꯨꯝꯗ ꯍꯦꯛꯇ ꯄꯨꯁꯟꯈꯤꯗꯣꯏꯅꯤ꯫ ꯑꯗꯨꯒ ꯂꯩꯀꯥꯏꯗꯁꯨ ꯑꯩꯈꯣꯏ ꯏꯃꯨꯡ ꯃꯅꯨꯡꯒꯤ ꯑꯣꯏꯕ ꯃꯔꯝꯗ ꯑꯣꯏꯗ ꯄꯥꯗꯕ ꯄꯪꯍꯥꯏꯗ ꯍꯥꯏꯖꯤꯜꯂꯒ ꯄꯥꯎꯁꯦ ꯁꯦꯔꯥꯟ ꯇꯨꯔꯥꯟ ꯄꯨꯛꯇꯝꯗ ꯇꯝꯕ ꯑꯍꯟꯅꯤ꯫ ꯅꯨꯃꯤꯠꯇꯨꯗꯤ ꯑꯩꯁꯦ ꯏꯃꯥꯟꯅꯕ ꯑꯃꯒꯤ ꯂꯨꯍꯣꯡꯕ ꯆꯠꯂꯝꯃꯤ꯫ ꯍꯜꯂꯛꯑꯒ ꯑꯩꯁꯦ ꯂꯨꯍꯣꯡꯐꯝꯗ ꯑꯃꯨꯛ ꯈꯔ ꯊꯛꯄꯤ ꯆꯥꯕꯤ ꯇꯧꯔꯤ꯫ ꯊꯥꯏꯅ ꯀꯨꯏꯅ ꯄꯨꯜꯂꯨꯗꯕ ꯏꯃꯥꯟꯅꯕ ꯀꯌꯥ ꯑꯃꯁꯨ ꯅꯨꯃꯤꯠ ꯑꯗꯨꯗ ꯊꯦꯡꯅꯔꯕꯅꯤꯅ ꯑꯗꯨꯝ ꯑꯃꯒ ꯑꯃꯒ ꯑꯗꯨꯝ ꯃꯈꯥ ꯁꯝꯊꯔꯝꯃꯤ꯫ ꯅꯤꯡꯊꯝꯊꯥ ꯃꯇꯝꯅꯤ, ꯄꯨꯡꯁꯨ 11ꯃꯨꯛ ꯇꯥꯔꯦ꯫ ꯁꯨꯝ ꯑꯩꯈꯣꯏꯅ ꯃꯤꯒꯤ ꯂꯨꯍꯣꯡꯐꯝꯗꯨꯗ ꯊꯛꯆꯤꯟ ꯆꯥꯁꯤꯟꯗꯨꯅ ꯇꯧꯕꯗꯨꯗ ꯂꯨꯍꯣꯡꯉꯤꯕ ꯏꯃꯥꯟꯅꯕ ꯑꯗꯨꯗꯤ ꯅꯨꯃꯤꯠꯇꯨꯒꯤ ꯑꯣꯏꯅ ꯉꯥꯏꯍꯥꯛ ꯊꯣꯔꯛꯑꯝꯃꯒ ꯃꯥꯗꯤ ꯑꯗꯨꯝ ꯊꯣꯔꯛꯈꯤꯗ꯭ꯔꯦ꯫ ꯃꯌꯥꯝꯕ ꯑꯣꯏꯅ ꯊꯣꯔꯛꯑꯒ ꯑꯩꯈꯣꯏꯁꯦ ꯊꯦꯡꯉꯦ, ꯌꯨꯝ ꯌꯨꯝꯗ ꯍꯟꯅꯕ ꯇꯧꯔꯣ ꯍꯥꯏꯔꯛꯏ꯫ ꯃꯗꯨꯗꯒꯤ ꯑꯩꯈꯣꯏꯁꯦ ꯍꯜꯂꯁꯤ ꯊꯦꯡꯉꯦ ꯍꯥꯏꯗꯅ ꯑꯩꯒꯤ ꯒꯥꯔꯤꯗ ꯏꯃꯥꯟꯅꯕ ꯑꯃ ꯃꯌꯨꯝ ꯐꯥꯎ ꯊꯤꯟꯕꯤꯔꯝꯃꯒ ꯑꯩꯁꯦ ꯌꯨ ꯉꯥꯎꯔꯤ ꯉꯥꯎꯔꯤ ꯌꯨꯝꯗ ꯏꯇꯣꯝꯇ ꯍꯜꯂꯛꯑꯝꯃꯤ꯫ ꯅꯤꯡꯊꯝꯊꯥ ꯑꯣꯏꯕꯅꯤꯅ ꯃꯤꯁꯨ ꯅꯨꯃꯤꯗꯥꯡ ꯊꯦꯡꯉꯛꯑꯒꯗꯤ ꯂꯩꯔꯛ ꯈꯨꯜꯂꯛ, ꯂꯝꯖꯥꯎ ꯁꯣꯔꯣꯛ ꯃꯤ ꯀꯌꯥ ꯆꯠꯅꯔꯝꯗꯦ꯫ ꯑꯗꯨꯒ ꯑꯩꯅ ꯂꯩꯔꯤꯕ ꯂꯝꯁꯤꯁꯨ ꯈꯔ ꯃꯅꯨꯡ ꯍꯨꯠꯀꯤ ꯂꯝꯗꯥ ꯑꯣꯏꯅ ꯇꯧꯏ꯫ ꯌꯨꯝ ꯃꯀꯩ ꯄꯥꯡꯉꯛꯇꯨꯅ ꯑꯩꯁꯦ ꯒꯥꯔꯤ ꯁꯨꯝ ꯊꯧꯔꯛꯄꯗꯨꯅ ꯑꯩꯈꯣꯏ ꯊꯣꯡꯒꯥꯟ ꯃꯄꯥꯁꯤ ꯌꯧꯁꯤꯜꯂꯛꯀꯗꯧꯔꯦ꯫ ꯃꯇꯝ ꯑꯗꯨꯗ ꯑꯩꯈꯣꯏ ꯊꯣꯡꯒꯥꯟ ꯃꯄꯥꯁꯦ ꯏꯃꯥꯁꯦ ꯂꯦꯞꯄꯒ ꯂꯩꯕ ꯑꯃ ꯑꯩꯅ ꯎꯔꯝꯃꯤ꯫ ꯑꯩꯁꯨ ꯑꯩꯒꯤ ꯊꯣꯛꯄ ꯒꯥꯔꯤꯗꯨ ꯑꯗꯨꯝ ꯊꯧꯖꯤꯜꯂꯛꯑꯝꯃꯤ꯫ ꯏꯃꯥꯁꯨ ꯑꯩꯅ ꯒꯥꯔꯤ ꯊꯧꯖꯤꯜꯂꯛꯏꯗꯨ ꯑꯗꯨꯝ ꯃꯨꯟꯅ ꯇꯨꯃꯤꯟꯅ ꯌꯦꯡꯉꯒ ꯂꯩ꯫ ꯃꯗꯨꯗ ꯑꯩꯅ, "ꯏꯃꯥ, ꯉꯁꯤꯗꯤ ꯅꯆꯥꯅꯨꯄꯥ ꯌꯥꯗ꯭ꯔꯦꯍꯦ꯫ ꯄꯨꯡꯕꯨ ꯀꯌꯥ ꯇꯥꯈ꯭ꯔꯒꯦꯅꯦ, ꯈꯔꯁꯨ ꯊꯦꯡꯈ꯭ꯔꯦ꯫ ꯕꯕꯥꯒ ꯏꯆꯦꯒꯗꯤ ꯇꯨꯝꯈ꯭ꯔꯕꯣ?" ꯍꯪꯉꯝꯃꯤ꯫ ꯃꯗꯨꯗ ꯑꯩꯈꯣꯏ ꯃꯥꯁꯤ ꯋꯥ ꯑꯃꯠꯇ ꯈꯨꯝꯃꯛꯇꯦ꯫ ꯑꯩꯒꯤ ꯇꯨꯡꯗ ꯇꯨꯃꯤꯟꯅ ꯂꯦꯞꯄꯒ ꯂꯩꯕꯗꯧꯅ ꯇꯧꯏ꯫ ꯑꯩꯁꯨ ꯑꯩꯈꯣꯏ ꯒꯦꯠꯇꯨ ꯀꯨꯝꯊꯔꯒ ꯍꯥꯡꯗꯣꯛꯀꯦ ꯍꯥꯏꯗꯅ ꯒꯥꯔꯤꯗꯒꯤ ꯀꯨꯝꯊꯔꯛꯄꯗ ꯇꯨꯡꯋꯥꯏꯗ ꯂꯦꯞꯇꯨꯅ ꯂꯩꯍꯧꯕ ꯑꯩꯈꯣꯏ ꯏꯃꯥꯁꯤ ꯂꯩꯔꯝꯗꯦ꯫ ꯉꯥꯏꯍꯥꯛꯇꯨꯗ ꯑꯩꯁꯦ ꯏꯁꯥꯗ ꯁ꯭ꯋꯥꯏ ꯂꯥꯎꯕ ꯄꯥꯈꯠꯄ ꯑꯃ ꯄꯣꯛꯑꯝꯃꯤ꯫ ꯊꯛꯂꯛꯄ ꯌꯨꯒꯤ ꯅꯤꯁꯥꯒ ꯈꯪꯃꯥꯡ ꯍꯦꯛ ꯃꯥꯡꯈꯤ꯫ ꯑꯩꯒꯤ ꯋꯥꯈꯜꯗꯁꯨ, "ꯑꯣ, ꯁꯣꯏꯗ꯭ꯔꯦ, ꯑꯩ ꯊꯦꯡꯅꯔꯦꯗꯅ꯫ ꯑꯩꯅ ꯏꯃꯥꯅꯤ ꯈꯜꯂꯨꯔꯤꯁꯤꯗꯤ ꯏꯃꯥ ꯑꯣꯏꯔꯝꯗ꯭ꯔꯕ?" ꯃꯇꯧ ꯑꯁꯨꯝꯅ ꯑꯩꯁꯦ ꯒꯦꯠꯇꯨ ꯄ꯭ꯔꯞ ꯄ꯭ꯔꯞ ꯍꯥꯡꯗꯣꯛꯑꯒ ꯒꯥꯔꯤꯗꯨ ꯃꯅꯨꯡꯗ ꯊꯧꯖꯤꯜꯂꯛꯑꯝꯃꯤ꯫ ꯑꯗꯨꯒ ꯁꯨꯃꯥꯡꯗꯒꯤ ꯑꯩꯁꯦ "ꯏꯃꯥ, ꯏꯃꯥ" ꯀꯧ ꯀꯧꯗꯨꯅ ꯃꯃꯥꯡ ꯊꯣꯡ ꯑꯗꯨ ꯊꯤꯜꯂꯝꯃꯤ꯫ ꯕꯕꯥ ꯏꯃꯥꯁꯨ ꯄꯥꯈꯠꯅ "ꯀꯩꯗꯧꯔꯒꯦ ꯏꯕꯨꯡꯉꯣ?" ꯍꯥꯏꯗꯅ ꯊꯣꯡ ꯑꯗꯨ ꯍꯥꯡꯗꯣꯔꯛꯏ꯫ ꯑꯩꯁꯨ ꯃꯣꯏꯅ ꯊꯣꯡ ꯑꯗꯨ ꯍꯦꯛ ꯍꯥꯡꯗꯣꯔꯛꯄꯒ ꯏꯃꯨꯡꯗ ꯄꯥꯈꯠꯅ ꯆꯦꯟꯁꯤꯜꯂꯛꯑꯝꯃꯤ꯫ ꯏꯃꯥꯒ ꯕꯕꯥꯒꯁꯨ "ꯀꯩꯗꯧꯔꯒꯦ ꯏꯕꯨꯡꯉꯣ? ꯀꯔꯤ ꯊꯦꯡꯅꯔꯛꯑꯒꯦ?" ꯍꯪꯉꯛꯏ꯫ ꯑꯩꯁꯨ ꯁꯦꯡꯅ ꯑꯗꯨꯝ ꯃꯣꯏꯗ ꯋꯥꯔꯤꯗꯣ ꯇꯝꯃꯝꯃꯤ꯫ ꯁꯨꯃꯥꯏꯅ ꯑꯩꯅ ꯊꯣꯡꯒꯥꯟ ꯒꯦꯠ ꯃꯄꯥ ꯍꯦꯛ ꯌꯧꯁꯤꯜꯂꯛꯄꯗ ꯏꯃꯥꯅꯒ ꯃꯥꯟꯅꯕ ꯑꯃ ꯂꯦꯞꯄꯝꯃꯤ ꯍꯥꯏꯗꯅ꯫ ꯑꯩꯒꯤ ꯋꯥꯔꯤꯗꯨꯗ ꯏꯃꯥꯁꯨ ꯕꯕꯥꯁꯨ ꯑꯉꯛꯄ ꯑꯃ ꯑꯣꯏꯈꯤ꯫ ꯕꯕꯥꯅꯁꯨ ꯏꯃꯥꯗ, "ꯃꯃꯥ, ꯅꯆꯥꯅꯨꯄꯥꯅ ꯊꯦꯡꯅꯔꯤꯗꯣ ꯑꯗꯨꯗꯤ ꯀꯔꯤ ꯑꯣꯏꯔꯤꯕꯖꯥꯠꯅꯣ? ꯃꯤꯅ ꯁꯥꯟꯅꯕ ꯂꯥꯏ ꯇꯤꯟ ꯑꯣꯏꯔꯤꯖꯥꯠꯔꯥ? ꯅꯠꯇ꯭ꯔꯒ ꯑꯇꯩ ꯑꯇꯣꯞꯄ ꯂꯥꯏ ꯇꯤꯟ ꯑꯣꯏꯔꯤꯖꯥꯠꯔꯣ?" ꯍꯪꯉꯝꯃꯤ꯫ ꯏꯃꯥꯅ ꯑꯃꯨꯛ, "ꯀꯗꯥꯏꯗꯒꯤ ꯈꯪꯄꯣꯠꯇꯦꯗ? ꯅꯣꯏ ꯅꯄꯥ ꯅꯆꯥꯅ ꯂꯥꯏꯗ ꯊꯦꯡꯅꯩ, ꯑꯩꯗꯤ ꯅꯣꯡꯃꯇ ꯍꯦꯛ ꯊꯦꯡꯅꯖꯗꯦ꯫ ꯅꯆꯥꯅꯨꯄꯤꯒ ꯃꯄꯥ ꯅꯪꯒꯁꯨ ꯃꯉꯥꯏ ꯃꯅꯤꯡꯂꯣꯝꯗ ꯀꯔꯤꯅꯣꯃ ꯊꯦꯡꯅꯔꯦꯒ ꯑꯃ ꯇꯧꯔꯦꯒ꯫ ꯃꯁꯤꯒꯤ ꯌꯨꯝꯐꯝꯁꯦ ꯅꯣꯏꯒ ꯆꯥꯟꯅꯗ꯭ꯔꯕ ꯈꯪꯗꯦ꯫ ꯐꯔꯦ ꯏꯕꯨꯡꯉꯣ, ꯇꯨꯝꯃꯣ꯫ ꯀꯔꯤꯁꯨ ꯇꯧꯔꯣꯏꯗ ꯏꯆꯥꯗꯤ, ꯍꯧꯖꯤꯛꯇꯤ ꯌꯨꯝ ꯌꯧꯔꯁꯤꯗꯤ꯫ ꯇꯨꯝꯃꯣ, ꯇꯨꯝꯃꯣ" ꯍꯥꯏꯔꯛꯏ꯫ ꯑꯩꯁꯨ ꯀꯤꯅ ꯀꯤꯅ ꯅꯨꯃꯤꯠꯇꯨ ꯋꯥꯈꯜꯗ ꯃꯑꯣꯟ ꯃꯑꯣꯟ ꯈꯟꯖꯟꯗꯨꯅ ꯑꯗꯨꯝ ꯑꯩꯁꯦ ꯇꯨꯝꯃꯝꯃꯤ꯫ ꯅꯣꯡ ꯍꯦꯛ ꯉꯥꯟꯕꯒ ꯑꯩꯁꯦ ꯊꯣꯡꯒꯥꯟ ꯊꯣꯛꯄ ꯀꯤꯔꯝꯃꯤ꯫ ꯅꯣꯡ ꯅꯤꯅꯤ ꯂꯩꯔꯒꯅ ꯑꯃꯨꯛ ꯕꯕꯥꯅ ꯊꯕꯛ ꯆꯠꯊꯣꯛꯑꯝꯗꯥꯏ ꯌꯨꯝꯊꯪꯅꯕ ꯑꯍꯜ ꯑꯗꯨ ꯃꯣꯏ ꯊꯣꯡꯒꯥꯟ ꯃꯄꯥꯗ ꯂꯦꯞꯄꯒ ꯂꯩꯔꯝꯃꯤ ꯍꯥꯏ꯫ ꯕꯕꯥꯁꯨ ꯀꯧꯗꯦ, ꯑꯍꯜ ꯑꯗꯨꯅꯁꯨ ꯕꯕꯥꯗ ꯃꯃꯤꯠꯇꯅ ꯃꯨꯟꯅ ꯌꯦꯡꯉꯛꯑꯝꯃꯤ꯫ ꯋꯥꯈꯟꯗ ꯀꯩꯁꯨ ꯈꯟꯗꯅ ꯕꯕꯥꯁꯨ ꯃꯥꯒꯤ ꯆꯠꯐꯝ ꯊꯣꯛꯄ ꯁꯨꯝ ꯁꯥꯏꯀꯜ ꯑꯃ ꯊꯧꯔꯒ ꯊꯕꯛ ꯃꯐꯝ ꯐꯥꯎ ꯂꯥꯛꯄꯗ ꯕꯕꯥꯁꯦ ꯃꯤꯒꯤ ꯒꯥꯔꯤ ꯑꯆꯧꯕ ꯑꯃꯅ ꯊꯦꯡꯖꯤꯟꯕꯤꯔꯛꯑꯝꯃꯤ꯫ ꯑꯗꯨꯁꯨ ꯕꯕꯥꯒꯤ ꯊꯕꯛ ꯃꯐꯝꯗꯅꯤ꯫ ꯗꯨꯀꯥꯟ ꯃꯄꯨꯗꯨꯅꯁꯨ ꯕꯕꯥꯁꯦ ꯍꯨꯒꯠꯄꯤꯔꯒ ꯁꯣꯛꯏꯗꯨ ꯌꯦꯡꯃꯤꯟꯅꯔꯝꯃꯤ꯫ ꯀꯣꯟꯅꯊꯪꯗ ꯕꯕꯥꯒꯤ ꯋꯥꯈꯜꯗ ꯀꯩꯒꯨꯝꯕ ꯑꯃ ꯅꯤꯡꯁꯤꯡꯉꯛꯏ꯫ ꯃꯗꯨꯗꯤ ꯉꯁꯥꯏ ꯕꯕꯥꯅ ꯊꯕꯛ ꯊꯣꯔꯛꯄꯗ ꯌꯨꯝꯊꯪꯅꯕꯒꯤ ꯑꯍꯜ ꯑꯗꯨꯅ ꯕꯕꯥꯗ ꯃꯨꯟꯅ ꯌꯦꯡꯍꯧꯕꯗꯨ꯫ ꯑꯗꯨ ꯑꯣꯏꯔꯒꯁꯨ ꯀꯥ ꯍꯦꯟꯅꯗꯤ ꯑꯇꯩ ꯑꯇꯣꯞꯄ ꯋꯥꯈꯜꯗꯤ ꯈꯟꯖꯜꯂꯨꯗꯦ꯫ ꯌꯨꯝ ꯍꯦꯛ ꯌꯧꯔꯛꯄꯒ ꯕꯕꯥꯁꯦ ꯃꯥꯒꯤ ꯁꯥꯏꯀꯜ ꯑꯗꯨ ꯏꯟꯗꯨꯅ ꯆꯪꯉꯛꯏ꯫ ꯑꯗꯨꯒ ꯃꯥꯡꯒꯣꯟꯗ ꯐꯝꯊꯔꯒ ꯃꯥꯒꯤ ꯑꯁꯣꯛꯄꯗꯨ ꯌꯦꯡꯉꯛꯑꯝꯃꯤ꯫ ꯏꯃꯥꯅꯁꯨ "ꯀꯩꯗꯧꯔꯒꯦ, ꯀꯩꯗ ꯁꯣꯛꯏꯕ ꯅꯪ ꯕꯕꯥꯗꯤ?" ꯑꯗꯨ ꯍꯪꯉꯤ꯫ ꯕꯕꯥꯅꯁꯨ ꯂꯝꯕꯦꯟꯗ ꯒꯥꯔꯤꯅ ꯊꯦꯡꯖꯤꯜꯂꯝꯕꯅꯤ ꯈꯨꯝꯃꯤ꯫ ꯏꯃꯥꯅ ꯑꯃꯨꯛ, "ꯀꯩꯅꯣ ꯍꯥꯏꯁꯤꯕꯨ, ꯀꯃꯥꯏꯅꯅꯣ? ꯀꯌꯥꯝ ꯊꯤꯅ ꯁꯣꯛꯀꯦ ꯏꯕꯦꯝꯃ, ꯅꯪ ꯑꯃꯨꯛꯇ ꯊꯣꯔꯛꯎ꯫" ꯕꯕꯥꯁꯦ ꯃꯤꯅ ꯒꯥꯔꯤꯅ ꯊꯦꯡꯖꯤꯜꯂꯝꯃꯦ ꯍꯥꯏꯗꯅ ꯆꯤꯆꯦꯗꯨ ꯀꯧꯊꯣꯛꯑꯝꯃꯤ꯫ ꯏꯆꯦꯒ ꯏꯃꯥꯒꯅ ꯕꯕꯥꯒꯤ ꯑꯁꯣꯛꯄꯗꯨ ꯌꯦꯡꯉꯝꯃꯤ꯫ ꯑꯗꯨꯕꯨ ꯀꯥ ꯍꯦꯟꯅ ꯁꯣꯛꯄꯗꯤ ꯑꯣꯏꯔꯝꯗꯦ꯫ ꯈꯨꯔꯨꯗ ꯈꯤꯇꯪ ꯍꯨꯗꯠꯄ ꯑꯣꯏꯔꯝꯃꯤ꯫ ꯕꯕꯥꯅꯁꯨ ꯏꯃꯥꯗ ꯋꯥꯐꯝ ꯑꯃꯁꯨ ꯍꯧꯗꯣꯛꯑꯝꯃꯤ꯫ "ꯑꯩꯅ ꯉꯁꯥꯏ ꯌꯨꯝꯗꯒꯤ ꯊꯣꯔꯛꯄꯗ ꯑꯍꯟꯁꯤ ꯃꯈꯣꯏ ꯊꯣꯡꯒꯥꯟꯗ ꯂꯦꯞꯄꯒ ꯂꯩꯍꯧꯏ, ꯑꯩꯁꯨ ꯀꯧꯗꯦ꯫ ꯃꯥꯁꯨ ꯑꯩꯉꯣꯟꯗ ꯃꯃꯤꯠꯇꯨꯅ ꯃꯨꯟꯅ ꯌꯦꯡꯗꯨꯅ ꯂꯩꯍꯧꯏ꯫ ꯑꯗꯨꯒꯤ ꯇꯧꯔꯤꯖꯥꯔ ꯈꯪꯗꯦ" ꯍꯥꯏꯔꯝꯃꯤ꯫ ꯏꯃꯥꯅ ꯑꯃꯨꯛ, "ꯑꯁꯤꯒꯤ ꯍꯅꯨꯕ ꯑꯁꯤꯅ ꯀꯩꯗꯧ ꯉꯝꯗꯣꯔꯤꯒꯦ? ꯋꯥꯈꯟꯗ ꯀꯥ ꯍꯦꯟꯅꯁꯨ ꯈꯟꯖꯟꯕꯤꯔꯨꯅꯨ꯫ ꯗꯁꯥ ꯄꯥꯡꯉꯝꯃꯣꯏ, ꯑꯗꯨꯒꯤ ꯑꯣꯏꯔꯤꯅꯤ ꯍꯧꯖꯤꯛꯀꯥꯟꯁꯦ꯫ ꯂꯝꯕꯦꯟꯅꯒ ꯒꯥꯔꯤ ꯆꯤꯟꯕꯒ꯫ ꯍꯌꯦꯡꯈꯩꯗꯤ ꯈꯔ ꯈꯔ ꯌꯦꯡꯉꯒ ꯆꯠꯄꯤꯌꯨ" ꯍꯥꯏꯔꯝꯃꯤ꯫ ꯅꯨꯃꯤꯠꯇꯨꯒꯤ ꯑꯣꯏꯅ ꯆꯥꯛ ꯆꯥꯔꯝꯗꯥꯏꯁꯤꯗ ꯋꯥꯔꯤꯗꯨ ꯕꯕꯥꯒ ꯏꯃꯥꯒꯅ ꯑꯩꯉꯣꯟꯗꯁꯨ ꯍꯧꯗꯣꯔꯛꯏ꯫ ꯑꯩꯅꯁꯨ ꯕꯕꯥꯗ ꯌꯦꯡꯉ ꯌꯦꯡꯉꯒ ꯆꯠꯂꯨ ꯍꯥꯏꯔꯝꯃꯤ꯫ ꯏꯆꯦꯗꯤ ꯆꯥꯛ ꯇꯣꯛꯑꯦ ꯍꯥꯏꯗꯨꯅ ꯍꯥꯟꯅ ꯍꯧꯒꯠꯈꯤ꯫ ꯑꯗꯨꯒ ꯃꯅꯤꯡꯗ ꯈꯨꯠ ꯍꯥꯝꯕ ꯊꯣꯛꯈꯤ꯫ ꯏꯆꯦꯅ ꯍꯦꯛ ꯊꯣꯛꯈꯤꯕꯒ ꯑꯩꯈꯣꯏ ꯏꯆꯦꯁꯤ ꯍꯥꯟꯅꯒꯤ ꯃꯇꯧꯒꯨꯝ ꯀꯔꯤꯅꯣꯃ ꯊꯦꯡꯅꯔꯦ ꯍꯥꯏꯗꯨꯅ ꯑꯃꯨꯛ ꯃꯁꯥꯗꯣ ꯌꯥꯝꯅ ꯄꯥꯈꯠꯅ ꯃꯅꯨꯡꯗ ꯆꯦꯟꯁꯤꯜꯂꯛꯏ꯫ ꯑꯩꯈꯣꯏꯁꯨ ꯆꯥꯛ ꯃꯥꯡꯗ ꯐꯝꯅ ꯐꯝꯅ ꯀꯩꯗꯧꯔꯒꯦ ꯍꯪꯉꯝꯃꯤ꯫ ꯏꯃꯥꯅꯁꯨ, "ꯏꯕꯦꯝꯃ, ꯅꯪ ꯑꯃꯨꯛ ꯍꯧꯔꯕ ꯅꯣꯏꯒꯤꯗꯣ? ꯍꯧꯖꯤꯛꯄꯨ ꯑꯃꯨꯛ ꯏꯅꯦ ꯄꯤꯌꯣꯁꯅꯥꯗꯣ ꯑꯃꯨꯛ ꯀꯧꯔꯨꯈꯤꯗ꯭ꯔꯣ ꯇꯧꯔꯤꯁꯤꯕꯨ?" ꯍꯥꯏꯔꯛꯏ꯫ ꯏꯆꯦꯅ ꯑꯃꯨꯛ, "ꯀꯩꯅꯣ ꯍꯧꯖꯤꯛꯀꯤꯗꯨꯗꯤ ꯃꯨꯁꯨꯛ ꯍꯦꯛ ꯃꯨꯏ꯫ ꯑꯩꯈꯣꯏ ꯁꯤꯒꯤ ꯃꯅꯤꯡꯒꯤ ꯋꯥꯄꯟ ꯃꯈꯣꯡꯗ ꯆꯞ ꯌꯨꯡꯅ ꯂꯦꯞꯄꯒ ꯂꯩꯔꯝꯃꯤ꯫ ꯑꯁ, ꯌꯦꯡꯉꯨ ꯇꯨ, ꯈꯨꯠꯀꯥꯁꯤ ꯇꯨ ꯆꯣꯡꯉꯤꯁꯤ ꯅꯣꯏ ꯎꯕ꯭ꯔꯥ?" ꯍꯥꯏꯗꯅ ꯍꯪꯉꯛꯏ꯫ ꯑꯩꯁꯨ ꯆꯥꯛ ꯆꯥꯔꯤꯗꯣ ꯄꯨꯛ ꯂꯥꯎꯅ ꯍꯧꯒꯠꯂꯒ ꯃꯅꯤꯡ ꯊꯣꯡꯗ ꯊꯣꯛꯑꯒ ꯃꯄꯥꯟꯗ ꯀꯩ ꯀꯩ ꯂꯩꯒꯦ ꯌꯦꯡꯉꯤ꯫ ꯑꯩꯅ ꯊꯣꯔꯛꯄꯗꯗꯤ ꯃꯄꯥꯟꯗ ꯀꯩꯁꯨ ꯂꯩꯕ ꯎꯔꯝꯗꯦ꯫ ꯑꯗꯨꯕꯨ ꯑꯩꯁꯨ ꯃꯅꯨꯡꯗ ꯆꯪꯉꯛꯄꯗ ꯑꯩꯈꯣꯏ ꯏꯆꯦꯁꯤ ꯑꯩꯒꯤ ꯃꯤꯠꯃꯥꯡꯃꯛꯇꯗ ꯕꯣꯝ ꯂꯥꯎꯅ ꯒ꯭ꯌꯥꯟ ꯃꯥꯡꯗꯨꯅ ꯇꯨꯈꯤ꯫ ꯏꯃꯥꯅꯁꯨ ꯑꯩꯉꯣꯟꯗ, "ꯏꯕꯨꯡꯉꯣ, ꯅꯆꯦꯁꯤ ꯍꯧꯔꯛꯑꯦ, ꯂꯥꯛꯑꯣ ꯐꯃꯨꯡꯗ ꯑꯃꯨꯛꯇ ꯊꯥꯡꯖꯟꯁꯤ, ꯑꯗꯨꯒ ꯅꯪ ꯅꯕꯣꯛ ꯄꯤꯌꯣꯁꯅꯥꯗꯣ ꯅꯪ ꯒꯥꯔꯤ ꯇꯣꯡꯉꯒ ꯑꯃꯨꯛꯇ ꯂꯧꯔꯨꯆꯣ" ꯍꯥꯏꯔꯛꯏ꯫ ꯑꯩꯁꯨ "ꯍꯣꯏ ꯏꯃꯥ" ꯍꯥꯏꯗꯨꯅ ꯆꯤꯆꯦꯁꯤ ꯊꯥꯡꯉꯒ ꯃꯥꯒꯤ ꯐꯃꯨꯡꯗ ꯊꯝꯃꯝꯃꯤ꯫ ꯑꯗꯨꯒ ꯕꯕꯥ ꯏꯃꯥ ꯁꯪꯍꯜꯂꯝꯃꯒ ꯑꯩꯗꯤ ꯂꯩꯀꯥꯏꯒꯤ ꯑꯕꯣꯛꯇꯣ ꯒꯥꯔꯤꯗ ꯀꯧꯕ ꯆꯠꯂꯝꯃꯤ꯫ ꯑꯕꯣꯛꯇꯨꯁꯨ ꯆꯥꯛ ꯇꯣꯛꯄꯗ ꯉꯥꯏꯔꯝꯃꯤ꯫ ꯑꯩ ꯂꯥꯛꯄꯗꯨꯗ ꯑꯗꯨꯝ ꯑꯕꯣꯛꯇꯨꯅꯁꯨ ꯈꯪꯉꯝꯃꯤ꯫ ꯑꯗꯨꯅ ꯑꯕꯣꯛꯇꯨꯅ "ꯅꯆꯦꯔ ꯅꯄꯥꯔ?" ꯍꯪꯉꯛꯏ꯫ ꯃꯗꯨꯗ ꯑꯩꯅ, "ꯑꯕꯣꯛ, ꯏꯆꯦꯅꯤ, ꯆꯥꯛ ꯍꯦꯛ ꯇꯣꯛꯄꯒ ꯃꯅꯤꯡꯗ ꯃꯈꯨꯠ ꯍꯥꯝꯕ ꯊꯣꯛꯈꯤꯕꯗ ꯇꯧꯔꯤꯅꯤ꯫ ꯈꯪꯍꯧꯄꯣꯠꯇꯦ, ꯍꯦꯛꯇ ꯕꯣꯝ ꯂꯥꯎꯅ ꯋꯥꯟꯊꯈꯤ꯫ ꯑꯗꯣ ꯑꯕꯣꯛ, ꯆꯠꯂꯁꯤꯔꯣ?" ꯍꯪꯉꯝꯃꯤ꯫ ꯑꯕꯣꯛꯇꯨꯅ ꯑꯃꯨꯛ, "ꯍꯣꯏ, ꯍꯣꯏ, ꯆꯠꯂꯁꯤ꯫ ꯑꯕꯣꯛꯀꯤ ꯕꯦꯒ ꯃꯆꯥꯗꯣ ꯑꯗꯨ ꯑꯃꯨꯛꯇ ꯂꯧꯊꯣꯔꯛꯈꯤꯒꯦ꯫ ꯅꯪ ꯃꯄꯥꯟꯗ ꯉꯥꯏꯔꯝꯃꯣ" ꯍꯥꯏꯔꯛꯏ꯫ ꯑꯗꯨꯃꯥꯏꯅ ꯑꯍꯜ ꯑꯗꯨ ꯂꯧꯈꯠꯂꯒ ꯑꯩꯁꯦ ꯌꯨꯝꯗ ꯍꯥꯊꯨ ꯍꯥꯊꯨ ꯂꯥꯛꯃꯤꯟꯅꯔꯝꯃꯤ꯫ ꯍꯟꯗꯛꯇꯤ ꯑꯕꯣꯛꯇꯣ ꯑꯩꯈꯣꯏ ꯊꯣꯡꯒꯥꯟ ꯍꯦꯛ ꯌꯧꯕꯒ ꯃꯃꯤꯠꯇꯣ ꯀꯣꯏꯂꯩ ꯀꯣꯏꯂꯩ ꯂꯩꯗꯨꯅ ꯀꯗꯥꯏꯗ ꯌꯦꯡꯉꯤꯅꯣꯁꯨ ꯈꯪꯗꯦ꯫ ꯑꯕꯣꯛꯇꯨꯅ ꯇꯠꯇꯅ ꯈꯣꯏꯔꯝꯕꯤꯕ ꯕꯕꯥꯒ ꯏꯆꯦꯒꯤꯒ ꯂꯥꯏꯗꯨ ꯈꯣꯏꯔꯝꯕ ꯍꯧꯈꯤ꯫ ꯉꯥꯏꯍꯥꯛꯀꯤ ꯃꯇꯨꯡ ꯏꯆꯦꯁꯦ ꯒ꯭ꯌꯥꯟ ꯈꯔ ꯇꯥꯔꯛꯑꯝꯃꯤ꯫ ꯇꯧꯕꯇꯕꯨ ꯍꯟꯗꯛꯇꯤ ꯑꯩꯈꯣꯏ ꯏꯆꯦꯁꯦ ꯒ꯭ꯌꯥꯟ ꯇꯥꯔꯛꯑꯒꯁꯨ ꯃꯥꯒꯤ ꯃꯃꯤꯠꯇ ꯑꯃꯨꯕ ꯑꯃ ꯎꯏ ꯎꯏ ꯍꯥꯏꯗꯅ ꯌꯥꯝꯅ ꯀꯤꯅ ꯈꯨꯗꯣꯝꯕꯤ ꯊꯤꯟ ꯊꯤꯟꯗꯨꯅ ꯃꯃꯤꯠꯇꯨꯅ ꯀꯣꯏꯂꯩ ꯂꯩꯗꯨꯅ ꯄꯨꯀꯞꯇ ꯀꯞꯄꯝꯃꯤ꯫ ꯑꯕꯣꯛꯇꯨꯅꯁꯨ ꯐꯅ ꯌꯥꯝꯅ ꯐꯥꯊꯅꯕ ꯍꯣꯠꯅꯕꯤꯔꯝꯃꯤ꯫ ꯅꯨꯃꯤꯠꯇꯨꯗꯤ ꯑꯍꯦꯟꯕ ꯂꯥꯏꯁꯨ ꯈꯔ ꯈꯣꯏꯔꯝ ꯊꯣꯛꯑꯝꯃꯤ꯫ ꯃꯗꯨꯗ ꯑꯍꯜ ꯑꯕꯣꯛꯇꯨꯅ ꯑꯩꯈꯣꯏꯗ ꯑꯁꯨꯝꯅ ꯍꯥꯏꯔꯛꯏ, "ꯃꯄꯥꯟꯗ ꯏꯃꯨꯡꯒꯤ ꯃꯤ ꯑꯃ ꯌꯥꯎꯔꯒ ꯈꯣꯏꯔꯝꯒꯗꯕ ꯂꯥꯏ ꯑꯃ ꯋꯥꯠꯂꯤ꯫ ꯅꯈꯣꯏ ꯀꯅꯥꯅꯣ ꯑꯃꯒ ꯊꯣꯛꯎꯁꯤ ꯂꯥꯛꯑꯣ" ꯍꯥꯏꯔꯛꯏ꯫ ꯃꯗꯨꯗ ꯕꯕꯥ ꯊꯣꯛꯀꯦ ꯇꯧꯔꯝꯃꯤ꯫ ꯏꯃꯥꯅ ꯕꯕꯥꯗ, "ꯃꯄꯥ, ꯅꯪꯗꯤ ꯊꯣꯛꯎꯔꯅꯨ, ꯏꯆꯥꯅꯨꯄꯥ ꯑꯣꯏꯅ ꯊꯣꯛꯍꯜꯂꯁꯤ꯫ ꯑꯩꯗꯤ ꯏꯆꯥꯅꯨꯄꯤꯁꯦ ꯁꯦꯟꯅꯔꯒꯦ" ꯍꯥꯏꯔꯛꯏ꯫ ꯕꯕꯥꯅꯁꯨ, "ꯏꯅꯦ, ꯏꯆꯥꯅꯨꯄꯥꯒ ꯇꯧꯕ ꯌꯥꯒꯗ꯭ꯔꯣ?" ꯍꯪꯉꯝꯃꯤ꯫ ꯑꯕꯣꯛꯇꯨꯅ ꯑꯃꯨꯛ, "ꯌꯥꯏ, ꯌꯥꯏ, ꯂꯥꯛꯑꯣ ꯏꯕꯨꯡꯉꯣ, ꯏꯁꯤꯡ ꯈꯨꯖꯥꯏꯁꯦ ꯄꯥꯏꯔꯛꯑꯣ" ꯍꯥꯏꯗꯅ ꯌꯥꯡꯀꯣꯛꯇꯨꯗ ꯂꯥꯏꯒꯤ ꯀꯩ ꯀꯩꯅꯣ ꯍꯥꯞꯄꯒ ꯑꯕꯣꯛꯇꯨꯒ ꯑꯩꯒ ꯊꯣꯡꯒꯥꯟ ꯋꯥꯡꯃꯗ ꯊꯣꯛꯃꯤꯟꯅꯔꯛꯏ꯫ ꯑꯗꯨꯒ ꯑꯗꯥꯏꯗ ꯑꯕꯣꯛꯇꯨꯅ ꯇꯥꯏꯔꯦꯅ ꯈꯔ ꯈꯦꯛꯇꯣꯛꯑꯒ ꯌꯥꯡꯀꯣꯛꯇꯨ ꯃꯈꯥꯗ ꯊꯅꯝꯃꯤ꯫ ꯀꯦꯟꯗꯜ ꯑꯍꯨꯝ ꯑꯃꯁꯨ ꯊꯥꯜꯂꯦ꯫ ꯑꯗꯨꯒ ꯑꯕꯣꯛꯇꯨꯅ, "ꯏꯕꯨꯡꯉꯣ, ꯑꯩꯅ ꯂꯥꯏ ꯈꯣꯏꯔꯝꯃꯤꯉꯩ ꯅꯪꯁꯨ ꯅꯃꯤꯠ ꯎꯏꯁꯜꯂꯨ, ꯑꯗꯨꯒ ꯅꯆꯤꯟꯗ ꯅꯪꯁꯨ ꯆꯀ꯭ꯔꯣ ꯆꯀ꯭ꯔꯣ ꯁꯣꯜꯂꯨ" ꯇꯞꯅ ꯍꯥꯏꯔꯛꯏ꯫ ꯑꯗꯨꯃꯥꯏꯅ ꯂꯥꯏ ꯈꯨꯔꯝꯕ ꯍꯦꯛ ꯍꯧꯔꯛꯄꯒꯤꯗꯨꯗ ꯑꯩꯁꯨ ꯃꯤꯠ ꯎꯏꯁꯜꯂꯒ ꯃꯥꯅ ꯁꯣꯜꯂꯨ ꯍꯥꯏꯔꯤꯗꯨ ꯁꯣꯜꯂꯤꯉꯩ, ꯑꯗꯥꯏꯗ ꯅꯨꯡꯒꯨꯝꯕ ꯂꯪꯉꯛꯄꯗꯧꯅ ꯑꯩꯈꯣꯏꯒꯤ ꯃꯅꯥꯛꯇ ꯇꯨꯞ ꯇꯨꯞ ꯀꯔꯤꯅꯣꯃ ꯂꯪꯉꯛꯄ ꯃꯈꯣꯟꯁꯦ ꯑꯩꯅ ꯇꯥꯔꯝꯃꯤ꯫ ꯑꯕꯣꯛꯇꯨꯅꯁꯨ, "ꯀꯩꯅꯣꯅꯦ ꯇꯧꯔꯤꯁꯤꯅ? ꯁ꯭ꯋꯥꯏꯗ ꯀꯅꯥ ꯂꯩꯔꯕꯖꯥꯠꯅꯣꯅꯦ?" ꯍꯥꯏꯔꯛꯏ꯫ ꯃꯗꯨ ꯍꯥꯏꯔꯤꯕꯒꯤ ꯃꯔꯝꯗꯤ ꯑꯁꯥꯏꯗ ꯂꯥꯏ ꯁꯥꯟꯅꯕ ꯃꯤ ꯀꯅꯥ ꯂꯩꯔꯖꯥꯠꯅꯣ ꯍꯥꯏꯔꯤꯅꯤ꯫ ꯑꯩꯅꯁꯨ ꯃꯤꯠ ꯎꯏꯁꯤꯟ ꯎꯏꯁꯤꯟ, "ꯑꯕꯣꯛ, ꯀꯩꯅꯣ ꯊꯣꯝꯃꯤꯁꯤꯡꯁꯤꯕꯨ ꯃꯤꯠ ꯄꯥꯡꯕ ꯌꯥꯔꯕꯣ?" ꯍꯪꯉꯝꯃꯤ꯫ ꯑꯕꯣꯛꯇꯨꯅ ꯑꯃꯨꯛ, "ꯉꯥꯏꯈꯣ, ꯄꯥꯡꯉꯛꯈꯤꯅꯨ, ꯉꯥꯏꯍꯥꯛ ꯋꯥꯠꯂꯤ" ꯍꯥꯏꯗꯨꯅ ꯂꯥꯏꯔꯣꯟ ꯇꯦꯔꯣꯟꯁꯤꯡ ꯑꯗꯨ ꯁꯣꯟꯗꯨꯅ ꯑꯕꯣꯛꯇꯨꯅ ꯂꯥꯏ ꯈꯣꯏꯔꯝꯃꯤ꯫ ꯉꯛꯂꯤꯗꯤ ꯑꯩꯈꯣꯏ ꯑꯩꯈꯣꯏꯒꯤ ꯏꯁꯥꯗꯗꯤ ꯄꯥꯟꯗꯦ, ꯑꯗꯨꯕꯨ ꯀꯩꯅꯣꯝꯅꯗꯤ ꯑꯩꯈꯣꯏ ꯃꯅꯥꯛꯇ ꯂꯪꯉꯛꯄ ꯍꯨꯜꯂꯛꯄ, ꯊꯣꯝꯃꯛꯄ ꯃꯈꯣꯜ ꯑꯃꯗꯤ ꯑꯗꯨꯝ ꯇꯥꯔꯝꯃꯤ꯫ ꯑꯗꯨꯒ ꯑꯕꯣꯛꯇꯨꯁꯨ ꯂꯥꯏꯔꯣꯟ ꯇꯦꯂꯣꯟꯁꯤꯡ ꯑꯗꯨ ꯁꯣꯜꯂꯝꯃꯒ ꯑꯃꯨꯛ ꯆꯞ ꯂꯦꯞꯈꯤꯕꯗꯧꯅ ꯇꯨꯃꯤꯟꯅ ꯑꯃꯨꯛ ꯂꯩꯈꯤ꯫ ꯃꯤꯀꯨꯞ ꯑꯗꯨꯗ ꯑꯩꯒꯤ ꯋꯥꯈꯜꯗ ꯑꯁꯨꯝꯅ ꯈꯜꯂꯝꯃꯤ, "ꯀꯩꯅꯣꯅꯦ ꯇꯧꯔꯤꯁꯤꯕꯨ? ꯑꯕꯣꯛꯇꯨꯕꯨ ꯂꯥꯏ ꯈꯣꯏꯔꯝꯕ ꯂꯣꯏꯁꯤꯜꯂꯒ ꯃꯥ ꯃꯇꯣꯝꯗ ꯆꯪꯈ꯭ꯔꯕ ꯖꯥꯔꯅꯦ? ꯀꯨꯏꯔꯦ ꯇꯨꯃꯤꯟꯅ ꯂꯩꯈ꯭ꯔꯤꯁꯦ, ꯑꯩ ꯑꯃꯨꯛꯇ ꯀꯧꯔꯒ ꯌꯦꯡꯒꯦ꯫ ꯑꯕꯣꯛ, ꯑꯕꯣꯛ, ꯂꯣꯏꯔꯕꯣ? ꯃꯤꯠ ꯄꯥꯡꯉꯒꯦ" ꯍꯥꯏꯗꯅ ꯑꯩꯁꯦ ꯇꯣꯏꯅ ꯍꯪꯉꯝꯃꯤ꯫ ꯃꯇꯝ ꯑꯗꯨꯐꯥꯎ ꯑꯕꯣꯛꯁꯦ ꯋꯥ ꯑꯃꯠꯇ ꯈꯨꯝꯃꯛꯇꯦ, ꯇꯨꯃꯤꯟꯅ ꯂꯩꯔꯝꯃꯤ꯫ ꯑꯩꯁꯨ ꯃꯗꯨꯗꯒꯤ ꯀꯩꯅꯣ ꯇꯧꯔꯤꯁꯤꯕꯨ ꯍꯥꯏꯗꯅ ꯃꯤꯠꯁꯦ ꯇꯞꯅ ꯇꯞꯅ ꯄꯥꯡꯊꯣꯔꯛꯄꯗ, ꯃꯃꯤ ꯁꯥꯃꯤ ꯑꯩꯒꯤ ꯃꯤꯠꯇ ꯃꯨꯁꯨꯛ ꯃꯨꯕ ꯃꯤ ꯑꯃ ꯂꯦꯞꯄꯒ ꯂꯩꯔꯝꯕ ꯑꯃ ꯑꯩꯅ ꯍꯥꯟꯅ ꯎꯔꯛꯏ꯫ ꯑꯗꯨꯒ ꯃꯤꯠ ꯑꯃꯨꯛ ꯀꯨꯞꯄꯗ ꯃꯥꯡꯈꯤ꯫ ꯑꯍꯜ ꯑꯕꯣꯛꯇꯨꯁꯨ ꯎꯞꯁꯜꯂꯒ ꯌꯥꯡꯀꯣꯛ ꯑꯗꯨꯗ ꯃꯀꯣꯛꯇꯨꯅ ꯎꯞꯁꯜꯂꯒ ꯒ꯭ꯌꯥꯟ ꯃꯥꯡꯗꯨꯅ ꯂꯩꯔꯝꯃꯤ꯫ ꯃꯗꯨꯗ ꯑꯩꯁꯨ ꯏꯁꯥꯗ ꯀꯤꯕꯒ ꯄꯥꯈꯠꯄꯒ ꯑꯍꯜ ꯑꯗꯨꯒꯤ ꯃꯁꯥꯗꯨ ꯅꯣꯝ ꯅꯣꯝꯗꯨꯅ, "ꯑꯕꯣꯛ, ꯀꯩꯗꯧꯔꯒꯦ ꯑꯕꯣꯛ? ꯒ꯭ꯌꯥꯟ ꯇꯥꯔꯣ, ꯇꯥꯔꯣ" ꯍꯥꯏꯗꯅ ꯑꯩꯁꯦ ꯃꯁꯥꯗꯨ ꯅꯣꯝꯃꯝꯃꯤ꯫ ꯁꯨꯝ ꯃꯁꯥꯗꯨ ꯒ꯭ꯌꯥꯟ ꯃꯥꯡꯗꯨꯅ ꯂꯩꯕꯗꯨꯗ ꯑꯩꯁꯨ ꯄ꯭ꯔꯞ ꯄ꯭ꯔꯞ ꯃꯐꯝ ꯑꯗꯨꯗꯒꯤ ꯑꯩꯁꯦ ꯏꯃꯨꯡꯗ ꯆꯦꯟꯁꯜꯂꯛꯑꯝꯃꯤ꯫ ꯑꯗꯨꯒ ꯕꯕꯥ ꯏꯃꯥꯗ ꯑꯕꯣꯛꯇꯣ ꯀꯔꯤꯅꯣꯃ ꯇꯧꯍꯧꯔꯦ ꯍꯥꯏꯗꯅ ꯑꯩꯅ ꯋꯥꯔꯤꯗꯨ ꯇꯝꯃꯝꯃꯤ꯫ ꯕꯕꯥ ꯏꯃꯥꯁꯨ "ꯍꯥ, ꯀꯩꯅꯣ ꯍꯥꯏꯁꯤꯕꯨ?" ꯍꯥꯏꯗꯅ ꯄꯨꯟꯅ ꯑꯩꯈꯣꯏꯁꯦ ꯊꯣꯡꯒꯥꯟ ꯋꯥꯡꯃꯗ ꯆꯦꯟꯊꯣꯛꯃꯤꯟꯅꯔꯛꯏ꯫ ꯑꯗꯨꯒ ꯑꯕꯣꯛꯇꯨꯒꯤ ꯃꯁꯥꯗꯨ ꯎꯞꯁꯜꯂꯒ ꯂꯩꯔꯤꯗꯣ, ꯃꯁꯥꯗꯨ ꯅꯣꯝꯃꯨꯕꯗ ꯐꯤꯡ ꯐꯤꯡ ꯃꯈꯣꯡ ꯃꯈꯨꯠꯇꯣ ꯀꯥꯎꯔꯛꯏ꯫ ꯕꯕꯥ ꯏꯃꯥ ꯑꯩꯈꯣꯏ ꯑꯍꯨꯝꯁꯤ ꯃꯤꯀꯨꯞ ꯑꯗꯨꯗ ꯀꯔꯤ ꯇꯧꯒꯗꯕꯅꯣ ꯈꯪꯉꯝꯗꯦ, ꯄꯥꯈꯠꯄꯅꯁꯨ ꯂꯣꯏꯔꯝꯃꯤ꯫ ꯉꯥꯏꯍꯥꯛꯀꯤ ꯃꯇꯨꯡ ꯑꯕꯣꯛꯇꯨ ꯃꯁꯥ ꯃꯇꯣꯝꯗ ꯒ꯭ꯌꯥꯟ ꯇꯥꯖꯔꯛꯏ꯫ ꯑꯗꯨꯒ ꯇꯞꯅ ꯇꯞꯅ ꯍꯧꯒꯠꯂꯛꯑꯒ ꯃꯌꯨꯝꯗ ꯊꯤꯜꯂꯨ ꯂꯥꯛꯑꯣ ꯍꯥꯏꯔꯛꯏ꯫ ꯃꯇꯧ ꯑꯗꯨꯗ ꯕꯕꯥ ꯏꯃꯥ ꯑꯩꯈꯣꯏ ꯑꯍꯨꯝ ꯉꯛꯅ ꯉꯛꯅ ꯃꯨꯟꯅ ꯌꯦꯡꯗꯨꯅ ꯂꯩ꯫ ꯏꯃꯥꯁꯨ "ꯏꯅꯦ, ꯀꯩꯅꯣ ꯍꯧꯖꯤꯛ ꯇꯧꯕꯤꯔꯤꯕ ꯃꯇꯧꯗꯨꯕꯨ?" ꯍꯪꯉꯛꯑꯝꯃꯤ꯫ ꯑꯍꯜ ꯑꯗꯨꯅ ꯑꯃꯨꯛ "ꯀꯩꯁꯨ ꯇꯧꯗꯦꯁꯦ, ꯅꯣꯏꯒꯤ ꯂꯥꯏ ꯈꯣꯏꯔꯝꯕ ꯂꯣꯏꯔꯕꯅꯤ, ꯅꯆꯥꯅꯨꯄꯤꯗꯨ ꯀꯔꯤꯃꯠꯇ ꯇꯧꯔꯔꯣꯏ꯫ ꯂꯥꯛꯑꯣ, ꯑꯩꯒꯤ ꯍꯛꯆꯥꯡꯁꯦ ꯀꯔꯤꯅꯣꯝ ꯏꯇꯧ ꯇꯧꯏ, ꯌꯨꯝꯗ ꯊꯤꯜꯂꯨ ꯂꯥꯛꯑꯣ" ꯍꯥꯏꯔꯛꯏ꯫ ꯕꯕꯥꯅ ꯑꯃꯨꯛ "ꯑꯣ ꯏꯅꯦ, ꯉꯥꯏꯍꯥꯛ ꯃꯅꯨꯡꯗ ꯆꯪꯉꯒ ꯄꯣꯊꯥꯔꯨꯈꯤꯁꯤ, ꯑꯗꯨꯒ ꯏꯆꯥꯅꯨꯄꯥ ꯇꯞꯅ ꯊꯤꯜꯍꯟꯒꯦ" ꯍꯥꯏꯔꯝꯃꯤ꯫ ꯑꯕꯣꯛꯇꯨꯅ ꯑꯃꯨꯛ "ꯌꯥꯔꯦ ꯌꯥꯔꯦ, ꯑꯩ ꯌꯨꯝꯗ ꯄꯣꯊꯥꯔꯨꯔꯒꯦ, ꯑꯩ ꯊꯤꯟꯕꯤꯔꯨ ꯂꯥꯛꯑꯣ" ꯍꯥꯏꯔꯛꯏ꯫ ꯕꯕꯥꯅꯁꯨ ꯑꯩꯉꯣꯟꯗ ꯍꯥꯏꯐꯦꯠ ꯌꯦꯡꯉꯛꯑꯒ "ꯊꯤꯟꯕꯤꯔꯨꯔꯣ" ꯍꯥꯏꯗꯅ ꯏꯪꯒꯤꯠ ꯑꯃ ꯇꯧꯔꯛꯏ꯫ ꯑꯩꯁꯨ ꯅꯨꯃꯤꯠ ꯑꯗꯨꯗ ꯑꯣꯏꯔꯤꯕ ꯃꯇꯧ ꯑꯗꯨꯗ ꯏꯁꯥꯁꯤ ꯊꯛ ꯊꯛ ꯅꯤꯛꯄꯗ ꯂꯩꯇ꯭ꯔꯕꯅꯤ꯫ ꯑꯗꯨꯅ ꯑꯩꯁꯦ ꯑꯩꯒꯤ ꯒꯥꯔꯤ ꯃꯆꯥꯗꯨ ꯏꯟꯊꯣꯛꯑꯒ ꯑꯍꯜ ꯑꯗꯨ ꯇꯣꯡꯍꯜꯂꯒ ꯑꯍꯜ ꯑꯗꯨ ꯑꯩꯅ ꯃꯌꯨꯝꯗ ꯊꯤꯟꯕꯤꯔꯛꯑꯝꯃꯤ꯫ ꯑꯍꯜ ꯑꯗꯨꯒꯤ ꯌꯨꯝ ꯍꯦꯛ ꯌꯧꯕꯒ ꯑꯩꯅ "ꯑꯕꯣꯛ ꯍꯛꯆꯥꯡꯗꯨ ꯀꯔꯤꯃꯠꯇ ꯇꯧꯗ꯭ꯔꯕꯣ? ꯃꯅꯨꯡ ꯐꯥꯎ ꯊꯤꯟꯖꯟꯕꯤꯌꯨꯔꯣ?" ꯍꯪꯉꯛꯑꯝꯃꯤ꯫ ꯑꯕꯣꯛꯇꯨꯅ ꯑꯃꯨꯛ "ꯌꯥꯔꯦ ꯌꯥꯔꯦ, ꯁꯤ ꯌꯧꯔꯒꯗꯤ ꯅꯪꯁꯨ ꯍꯟꯖꯈ꯭ꯔꯣ" ꯍꯥꯏꯔꯛꯏ꯫ ꯃꯗꯨꯗꯒꯤ ꯑꯩꯁꯨ ꯉꯥꯏꯍꯥꯛ ꯑꯍꯜ ꯑꯗꯨꯅ ꯆꯪꯈꯤꯕꯗꯨ ꯌꯦꯡꯕꯤꯔꯝꯃꯒ ꯑꯩꯁꯨ ꯊꯨꯅ ꯌꯨꯝꯗ ꯑꯃꯨꯛ ꯍꯜꯂꯛꯑꯝꯃꯤ꯫ ꯑꯩꯈꯣꯏ ꯊꯣꯡꯒꯥꯟ ꯃꯄꯥ ꯉꯁꯥꯏ ꯂꯥꯏ ꯈꯨꯔꯨꯝ ꯊꯣꯛꯈꯤꯕ ꯃꯄꯥꯗꯨ ꯌꯧꯕꯗ ꯏꯁꯥꯁꯦ ꯈꯤꯔꯨꯝ ꯈꯤꯔꯨꯝ ꯀꯤꯕꯗ ꯑꯩꯁꯦ ꯍꯥꯊꯨ ꯍꯥꯊꯨ ꯁꯨꯃꯥꯡꯗ ꯒꯥꯔꯤꯗꯣ ꯊꯧꯖꯤꯜꯂꯛꯑꯝꯃꯤ꯫ ꯂꯥꯏꯕꯛ ꯐꯕꯗꯤ ꯏꯆꯦꯁꯨ ꯃꯄꯨꯡ ꯐꯥꯅ ꯒ꯭ꯌꯥꯟ ꯂꯥꯛꯇꯨꯅ ꯂꯩꯔꯝꯃꯤ꯫ ꯕꯕꯥ ꯏꯃꯥꯅꯁꯨ ꯃꯌꯨꯝꯗ ꯐꯖꯅ ꯆꯪꯍꯧꯔꯕꯣ ꯍꯪꯉꯛꯏ꯫ ꯑꯩꯅꯁꯨ "ꯍꯣꯏ ꯆꯪꯍꯧꯔꯦ, ꯉꯁꯤꯒꯤ ꯅꯨꯃꯤꯠꯁꯤ ꯃꯪꯒ ꯆꯞ ꯍꯦꯛ ꯃꯥꯟꯅꯔꯦ꯫ ꯀꯩꯅꯣ ꯉꯁꯤꯒꯤ ꯅꯨꯃꯤꯠꯁꯤꯗ ꯇꯧꯔꯤꯕꯁꯤꯡꯁꯤꯕꯨ?" ꯍꯪꯉꯝꯃꯤ꯫ ꯕꯕꯥꯅ ꯑꯃꯨꯛ "ꯏꯕꯨꯡꯉꯣ, ꯏꯄꯥꯁꯨ ꯒ꯭ꯌꯥꯟ ꯃꯝꯁꯤꯜꯂꯛꯑꯦ꯫ ꯀꯔꯤ ꯂꯥꯏꯕꯨ ꯈꯣꯏꯔꯝꯒꯗꯕꯅꯣ ꯈꯪꯗ꯭ꯔꯦ ꯇꯧꯔꯤꯁꯦ" ꯍꯥꯏꯔꯛꯏ꯫ ꯑꯩꯅ ꯑꯃꯨꯛ "ꯑꯁ, ꯅꯣꯏꯗ ꯑꯩ ꯋꯥꯔꯤꯁꯦ ꯇꯝꯗ꯭ꯔꯕꯅꯤ꯫ ꯉꯁꯥꯏ ꯑꯩꯒꯤ ꯃꯤꯠꯇ ꯎꯈꯤꯕ ꯀꯌꯥꯗꯨ ꯑꯩꯒꯤ ꯄꯨꯟꯁꯤꯒꯤ ꯀꯥꯎꯕ ꯉꯝꯃꯔꯣꯏ꯫ ꯃꯤꯠꯁꯤꯗ ꯑꯩ ꯃꯇꯝ ꯆꯨꯞꯄꯒꯤ ꯑꯗꯨꯝ ꯎꯔꯒ ꯂꯩꯔꯅꯤ꯫ ꯀꯩꯅꯣ, ꯑꯩꯈꯣꯏꯅ ꯑꯉꯥꯡ ꯑꯣꯏꯔꯤꯉꯩꯗꯗꯤ ꯁꯨꯃꯥꯏꯅ ꯀꯥ ꯍꯦꯟꯅꯗꯤ ꯇꯧꯗꯕꯗꯥꯏ꯫ ꯍꯧꯖꯤꯛꯅ ꯀꯩꯅꯣ ꯇꯧꯔꯤꯕꯁꯤꯡꯁꯤꯕꯣ? ꯃꯐꯝ ꯑꯁꯤꯗ ꯂꯩꯅꯤꯡꯉꯛꯇ꯭ꯔꯦ, ꯁꯨꯃꯥꯏꯅ ꯁꯨꯝ ꯇꯧꯗꯣꯏ ꯑꯣꯏꯔꯒꯗꯤ" ꯍꯥꯏꯔꯝꯃꯤ꯫ ꯑꯩꯒꯤ ꯋꯥꯐꯝ ꯑꯗꯨꯗ ꯕꯕꯥ ꯏꯃꯥꯁꯨ ꯇꯨꯃꯤꯟ ꯇꯨꯃꯤꯟ ꯂꯩ꯫ ꯅꯨꯃꯤꯠꯇꯣ ꯑꯩꯁꯨ ꯀꯤꯃꯟꯗꯅ ꯑꯍꯤꯡꯁꯦ ꯇꯨꯝꯕ ꯌꯥꯔꯝꯗꯦ꯫ ꯑꯩꯒꯤ ꯃꯤꯠꯁꯤꯗ ꯎꯔꯤꯁꯦ ꯑꯇꯩ ꯀꯔꯤꯁꯨ ꯅꯠꯇꯦ, ꯉꯁꯥꯏ ꯑꯩꯅ ꯂꯥꯏ ꯈꯨꯔꯝꯕꯒꯤ ꯃꯤꯠ ꯎꯏꯁꯜꯂꯤꯉꯩ ꯑꯍꯜ ꯑꯗꯨꯅ ꯇꯧꯔꯝꯃꯤꯕ ꯃꯑꯣꯡ ꯃꯇꯧ ꯑꯗꯨꯅꯤ ꯑꯩꯒꯤ ꯃꯤꯠꯇ ꯎꯔꯤꯁꯤ꯫ ꯅꯣꯡ ꯍꯦꯛ ꯉꯥꯟꯕꯒ ꯊꯪꯅꯕꯒꯤ ꯑꯍꯜ ꯑꯗꯨ ꯃꯥ ꯃꯁꯥꯒꯤ ꯏꯪꯈꯣꯜꯗ ꯂꯥꯏ ꯈꯨꯔꯝꯕꯒꯤ ꯃꯑꯣꯡꯗ ꯑꯩꯈꯣꯏꯒꯤ ꯏꯃꯨꯡꯅ ꯎꯔꯝꯃꯤ꯫ ꯑꯩꯁꯨ ꯊꯕꯛ ꯆꯠꯊꯣꯛꯑꯝꯗꯥꯏꯗ ꯕꯕꯥ ꯏꯃꯥ ꯏꯆꯦꯗ ꯑꯁꯨꯝꯅ ꯍꯥꯏꯔꯝꯃꯤ, "ꯅꯣꯏ ꯃꯅꯤꯡ ꯑꯁꯤꯗꯗꯤ ꯊꯣꯛꯎꯔꯅꯨꯀꯣ, ꯑꯩ ꯑꯀꯤ ꯑꯈꯪ ꯄꯥꯈꯠꯄꯗ ꯏꯁꯥꯁꯦ ꯑꯩ ꯑꯗꯨꯝ ꯋꯥꯟꯊꯕ ꯁꯣꯏꯔꯔꯣꯏ꯫ ꯑꯩ ꯆꯠꯂꯦ" ꯍꯥꯏꯗꯅ ꯑꯩꯁꯦ ꯊꯕꯛ ꯃꯐꯝꯗ ꯂꯥꯛꯑꯝꯃꯤ꯫ ꯑꯍꯤꯡ ꯆꯨꯞꯄ ꯑꯃꯁꯨ ꯇꯨꯝꯗ꯭ꯔꯕꯅꯤꯅ ꯑꯩꯁꯦ ꯗꯨꯀꯥꯟꯗ ꯎꯏꯔꯤ ꯎꯏꯔꯤ ꯏꯁꯥꯁꯦ ꯗꯣꯟ ꯃꯣꯟ ꯍꯥꯏꯔꯒ ꯂꯩꯔꯝꯃꯤ꯫ ꯗꯨꯀꯥꯟ ꯐꯝꯃꯤꯟꯅꯔꯤꯕ ꯏꯃꯥꯟꯅꯕꯁꯤꯡ ꯑꯗꯨꯅꯁꯨ, "ꯚꯥꯏ, ꯀꯩꯗꯧꯔꯒꯦ, ꯑꯍꯤꯡ ꯇꯨꯝꯃꯛꯇ꯭ꯔꯕꯣ? ꯅꯁꯥꯗꯨꯕꯨ ꯇꯨꯝꯁꯤꯠ ꯏꯐꯥ ꯐꯥꯔꯛꯇꯕꯗꯧꯅ ꯇꯧꯔꯤꯗꯨꯕꯨ?" ꯍꯪꯉꯛꯏ꯫ ꯑꯩꯅꯁꯨ ꯃꯣꯏꯗ ꯁꯦꯡꯅ ꯋꯥꯔꯤꯗꯨ ꯂꯤꯔꯝꯃꯤ, ꯉꯔꯥꯡꯒꯤ ꯑꯩꯈꯣꯏꯗ ꯊꯣꯛꯈꯤꯕ ꯊꯧꯗꯣꯛꯁꯤꯡ ꯑꯗꯨ꯫ ꯃꯗꯨꯗ ꯃꯣꯏ ꯐꯥꯎ ꯌꯥꯎꯅ ꯑꯀꯤꯕ ꯑꯃ ꯄꯣꯛꯑꯝꯃꯤ ꯑꯩꯒꯤ ꯋꯥꯔꯤꯗꯨꯗ꯫ ꯏꯃꯥꯟꯅꯕꯁꯤꯡ ꯑꯗꯨꯅꯁꯨ ꯑꯗꯨ ꯃꯐꯝ ꯑꯗꯨꯗ ꯑꯩꯈꯣꯏ ꯂꯩꯔꯨꯔꯅꯨ ꯍꯥꯏꯔꯛꯏ꯫ ꯃꯇꯧ ꯑꯁꯨꯝꯅ ꯅꯨꯃꯤꯠ ꯈꯔꯅꯤꯃꯨꯛ ꯍꯧꯈ꯭ꯔꯕ ꯃꯇꯨꯡ, ꯅꯨꯃꯤꯠꯇꯣ ꯕꯕꯥꯅ ꯌꯥꯎꯖꯕ ꯃꯔꯨꯞ ꯃꯆꯥ ꯑꯃ ꯐꯥꯎꯏ ꯍꯥꯏꯗꯅ ꯍꯔꯥꯎꯗꯅ ꯕꯕꯥꯅ ꯉꯥ ꯃꯆꯥ ꯑꯃ ꯂꯩꯔꯛꯑꯒ ꯑꯩꯈꯣꯏꯁꯦ ꯍꯔꯥꯎ ꯍꯔꯥꯎ ꯉꯥꯗꯨ ꯊꯣꯡꯉꯒ ꯆꯥꯅꯕ ꯇꯧꯔꯝꯃꯤ꯫ ꯌꯨꯝꯊꯪꯅꯕꯅꯤꯅ ꯑꯍꯜ ꯑꯗꯨꯅꯁꯨ ꯑꯗꯨꯝ ꯎꯔꯤꯅꯤ꯫ ꯑꯩꯈꯣꯏ ꯏꯃꯨꯡꯅ ꯈꯔ ꯍꯔꯥꯎꯈꯤꯕ ꯅꯨꯃꯤꯠꯇꯨꯒꯤ ꯑꯣꯏꯅ ꯅꯨꯃꯤꯗꯥꯡꯁꯦ ꯏꯃꯥꯅ ꯉꯥꯗꯨ ꯊꯣꯡꯉꯒ ꯆꯥꯛꯇꯣ ꯆꯥꯒꯦ ꯇꯧꯅꯔꯛꯄ ꯃꯇꯝꯁꯤꯗ ꯃꯄꯥꯟꯗ ꯕꯕꯥꯒꯤ ꯃꯃꯤꯡꯗ ꯅꯨꯄꯥ ꯑꯃꯅ ꯀꯧꯔꯛꯏ꯫ ꯕꯕꯥꯁꯨ ꯃꯤꯅ ꯀꯧꯔꯛꯑꯦ ꯍꯥꯏꯗꯅ ꯍꯦꯛꯇ ꯊꯣꯛꯇꯦ꯫ ꯑꯩꯈꯣꯏ ꯏꯃꯨꯡꯁꯨ ꯀꯅꯥꯅꯣꯅꯦ ꯍꯥꯏꯅꯔꯝꯃꯤ꯫ ꯕꯕꯥꯅꯁꯨ ꯍꯧꯖꯤꯛꯄꯨ ꯑꯩꯒꯤ ꯃꯤꯡ ꯀꯧꯔꯤꯁꯤꯕꯨ ꯀꯅꯥꯅꯣ? ꯑꯃꯨꯛꯇꯪꯅꯤꯀꯣ ꯀꯧꯔꯛꯑꯝꯃꯤꯁꯦ, ꯑꯅꯤꯔꯛ ꯁꯨꯅ ꯀꯧꯔꯛꯑꯝꯕ ꯅꯠꯇꯦ꯫ ꯑꯗꯨꯒ ꯇꯨꯃꯤꯟꯅ ꯑꯃꯨꯛ ꯂꯩꯈꯤ꯫ ꯏꯃꯥꯅꯁꯨ ꯊꯣꯛꯎꯔꯅꯨꯗ ꯀꯩꯅꯣꯝꯕꯨ ꯁꯨꯝ ꯃꯥꯟꯁꯤꯜꯂꯛꯑꯦ꯫ "ꯏꯕꯨꯡꯉꯣ, ꯅꯪ ꯊꯣꯡ ꯉꯥꯛꯁꯜꯂꯝꯕ꯭ꯔꯣ?" ꯍꯪꯉꯛꯏ꯫ ꯑꯩꯅ ꯑꯃꯨꯛ, "ꯏꯃꯥ, ꯈꯪꯗꯦ, ꯃꯃꯥꯡ ꯊꯣꯡꯕꯨꯗꯤ ꯉꯥꯛꯁꯜꯂꯝꯃꯤ, ꯑꯗꯨ ꯄꯨꯅꯥ ꯊꯥꯕ꯭ꯔꯗꯤ ꯈꯪꯗꯦ" ꯍꯥꯏꯔꯝꯃꯤ꯫ ꯕꯕꯥꯅ ꯑꯃꯨꯛ, "ꯑꯩ ꯊꯣꯛꯇꯦ, ꯊꯣꯛꯏꯁꯦ ꯊꯣꯡꯗꯣ ꯄꯨꯅꯥ ꯊꯥꯖꯜꯂꯨꯒꯦ" ꯍꯥꯏꯗꯅ ꯊꯣꯛꯀꯦ ꯍꯦꯛ ꯇꯧꯔꯛꯄꯁꯤꯗ ꯌꯨꯝꯒꯤ ꯃꯃꯥꯡ ꯊꯣꯡ ꯑꯗꯨ ꯃꯤ ꯑꯃꯅ ꯇꯞꯅ ꯇꯞꯅ ꯍꯥꯡꯇꯣꯔꯛꯄꯗꯧꯅ ꯍꯥꯡꯇꯣꯔꯛꯑꯒ ꯏꯃꯨꯡꯗ ꯃꯤ ꯑꯃ ꯒꯣꯡ ꯒꯣꯡ ꯆꯦꯟꯁꯤꯟꯈꯤꯕꯗꯧꯅ ꯃꯈꯣꯜ ꯑꯃ ꯇꯥꯔꯛꯏ꯫ ꯃꯗꯨꯗ ꯕꯕꯥꯅ, "ꯏꯕꯨꯡꯉꯣ, ꯀꯩ ꯀꯩꯅꯣ ꯅꯈꯨꯠꯇ ꯄꯥꯏꯈꯠꯂꯨ, ꯀꯅꯥꯅꯣ ꯍꯧꯖꯤꯛꯀꯤꯗꯣ?" ꯍꯥꯏꯗꯅ ꯕꯕꯥꯒ ꯑꯩꯒ ꯃꯃꯥꯡ ꯊꯣꯡ ꯑꯗꯣꯝꯗ ꯈꯨꯠꯇ ꯈꯨꯠꯂꯥꯏ ꯑꯃꯃꯝ ꯄꯥꯏꯔꯒ ꯌꯦꯡꯕ ꯊꯣꯔꯛꯑꯝꯃꯤ꯫ ꯃꯃꯥꯡ ꯊꯣꯡ ꯑꯗꯨꯁꯨ ꯁꯕꯥꯛ ꯐꯥꯡꯅ ꯍꯥꯡꯇꯣꯛꯑꯒ ꯂꯩꯔꯝꯃꯤ꯫ ꯕꯕꯥꯒꯤ ꯀꯥꯗ ꯑꯃꯨꯛ ꯆꯪ, ꯑꯩꯒꯤ ꯀꯥꯗ ꯑꯃꯨꯛ ꯆꯪ, ꯑꯗꯨꯃꯥꯏꯅ ꯌꯦꯡꯕꯁꯤꯗ ꯃꯤꯗꯤ ꯀꯅꯥꯁꯨ ꯂꯩꯕ ꯎꯔꯝꯗꯦ꯫ ꯃꯇꯧ ꯑꯗꯨꯗ ꯑꯩꯈꯣꯏ ꯏꯃꯨꯡꯁꯦ ꯄꯨꯡꯉꯛ ꯍꯦꯛ ꯉꯛꯅꯔꯝꯃꯤ꯫ ꯃꯃꯥꯡ ꯊꯣꯡ ꯑꯗꯨꯁꯨ ꯆꯦꯠꯅ ꯂꯣꯟꯁꯤꯜꯂꯝꯃꯒ ꯑꯩꯈꯣꯏ ꯏꯃꯨꯡꯁꯦ ꯋꯥ ꯑꯃ ꯇꯥꯅꯔꯝꯃꯤ꯫ "ꯀꯩꯅꯣꯅꯦ ꯍꯧꯖꯤꯛꯀꯤ ꯃꯑꯣꯡ ꯃꯇꯧ ꯑꯗꯨꯗꯤ?" ꯃꯤ ꯑꯃꯅꯁꯨ ꯀꯧꯔꯛꯑꯝꯃꯤ, ꯑꯗꯨꯒ ꯊꯣꯡ ꯑꯁꯤꯁꯨ ꯍꯥꯡꯇꯣꯛꯑꯒ ꯏꯃꯨꯡꯗ ꯃꯤ ꯑꯃ ꯄꯔꯞ ꯄꯔꯞ ꯆꯦꯟꯁꯤꯟꯈꯤꯕꯗꯧꯅꯁꯨ ꯇꯧꯏ꯫ ꯑꯗꯨꯒ ꯀꯅꯥꯁꯨ ꯂꯩꯔꯝꯗ꯭ꯔꯤꯁꯤꯕꯨ ꯀꯩꯗꯧꯔꯤꯅꯣ ꯁꯤꯕꯨ ꯍꯥꯏꯅꯔꯝꯃꯤ꯫ ꯆꯥꯛꯇꯤ ꯂꯣꯏꯕ ꯀꯨꯏꯔꯕꯅꯤ, ꯑꯗꯨꯕꯨ ꯑꯩꯈꯣꯏ ꯏꯃꯨꯡꯁꯤ ꯄꯨꯡ 11 ꯐꯥꯎ ꯆꯥꯛ ꯆꯥꯔꯝꯗꯦ꯫ ꯑꯗꯨꯝ ꯀꯥ ꯈꯨꯗꯤꯡ ꯆꯪ ꯆꯪꯗꯅ ꯀꯔꯤ ꯂꯩꯒꯦ ꯍꯥꯏꯗꯅ ꯌꯦꯡꯉꯝꯃꯤ꯫ ꯀꯣꯟꯅꯊꯪꯗ ꯕꯕꯥꯅ, "ꯂꯥꯛꯑꯣ, ꯆꯥꯛ ꯏꯟꯁꯥꯡꯁꯦ ꯎꯜ ꯂꯣꯏꯅ ꯇꯥꯔꯅꯤ, ꯆꯥꯛ ꯆꯥꯊꯣꯛꯑꯁꯦ, ꯀꯔꯤꯁꯨ ꯑꯣꯏꯔꯝꯃꯣꯏ, ꯍꯌꯦꯡ ꯅꯣꯡꯉꯥꯜꯂꯒ ꯀꯩꯅꯣꯗꯣ ꯈꯟꯅꯔꯁꯤ" ꯍꯥꯏꯗꯅ ꯏꯃꯥꯅ ꯆꯥꯛꯇꯣ ꯑꯃꯨꯛ ꯊꯤꯕ ꯍꯧꯔꯛꯑꯝꯃꯤ꯫ ꯑꯗꯨꯒ ꯋꯥꯈꯜꯗ ꯑꯩꯈꯣꯏꯁꯦ ꯀꯩꯅꯣꯝꯃ ꯁꯨꯝ ꯈꯟꯅꯗꯨꯅ ꯆꯥꯛꯇꯣ ꯋꯥꯈꯜ ꯑꯃꯗ ꯆꯥꯅꯔꯝꯃꯤ꯫ ꯆꯥꯛ ꯆꯥꯕ ꯃꯌꯥꯏ ꯆꯜꯂꯛꯄꯁꯤꯗ ꯕꯕꯥꯁꯦ ꯑꯍꯥꯟꯕꯗ ꯆꯥꯛ ꯆꯥꯅ ꯆꯥꯅ ꯍꯥꯔꯝꯃꯤ꯫ ꯑꯗꯨꯒ ꯉꯥꯏꯍꯥꯛ ꯂꯩꯔꯒ ꯕꯣꯝ ꯂꯥꯎꯅ ꯃꯈꯥꯗ ꯎꯞꯊꯈꯤ꯫ ꯑꯩꯅꯁꯨ ꯕꯕꯥꯁꯦ ꯆꯥꯛ ꯍꯥꯕꯒꯤ ꯐꯨꯡꯒꯠꯇꯅ ꯇꯧꯔꯤꯖꯥꯔꯥ ꯍꯥꯏꯗꯅ ꯕꯕꯥꯁꯦ ꯃꯁꯥꯕꯨ ꯈꯔ ꯅꯣꯝꯃꯝꯃꯤ꯫ ꯀꯣꯟꯅꯊꯪꯗ ꯏꯃꯥꯅ ꯑꯩꯉꯣꯟꯗ, "ꯏꯕꯨꯡꯉꯣ, ꯁꯤꯗꯤ ꯅꯆꯦꯒ ꯅꯄꯥꯒꯅ ꯍꯦꯛ ꯍꯦꯛ ꯇꯧꯕꯗꯣ ꯃꯗꯨ ꯃꯥꯜꯂꯦ꯫ ꯍꯧꯖꯤꯛꯄꯨ ꯄꯨꯡꯕꯨ ꯀꯌꯥ ꯇꯥꯔꯒꯦ? ꯊꯦꯡꯁꯨ ꯊꯦꯡꯉꯝꯃꯅꯤ꯫ ꯅꯕꯣꯛ ꯄꯤꯌꯣꯁꯅꯥꯗꯣ ꯀꯧꯔꯨꯒꯦꯔꯥ ꯅꯪꯕꯨ?" ꯑꯃꯨꯛꯇ ꯍꯥꯏꯔꯛꯏ꯫ ꯑꯩꯅ ꯑꯃꯨꯛ, "ꯏꯃꯥ, ꯑꯁ, ꯍꯧꯖꯤꯛꯄꯨ ꯄꯨꯡꯁꯨ ꯑꯥ ꯌꯧꯔꯀꯥꯟꯁꯤꯗ ꯑꯍꯜ ꯑꯗꯨ ꯅꯍꯥꯟꯒꯤ ꯃꯇꯧꯗꯨꯒ ꯍꯧꯖꯤꯛꯄꯨ ꯑꯩꯅ ꯀꯧꯔꯨꯕꯗ ꯂꯥꯛꯑꯣ ꯌꯥꯈꯤꯗ꯭ꯔꯣ? ꯀꯩꯅꯣ ꯈꯪꯖꯤꯜꯂꯛꯇ꯭ꯔꯦꯗ, ꯑꯩꯈꯣꯏ ꯏꯃꯨꯡꯁꯦ ꯁꯨꯃꯥꯏꯅ ꯁꯨꯝ ꯇꯧꯔꯒ ꯂꯩꯔꯒꯗꯤ ꯑꯩꯈꯣꯏꯗꯤ ꯀꯃꯥꯏꯅ ꯍꯤꯡꯅꯤ? ꯏꯆꯦ ꯂꯥꯛꯑꯣ, ꯑꯩꯁꯨ ꯅꯨꯃꯤꯗꯥꯡ ꯄꯨꯡꯁꯨ ꯊꯦꯡꯉꯦ, ꯏꯇꯣꯝꯇ ꯆꯠꯂꯨꯕ ꯀꯤꯖꯩ, ꯏꯆꯦꯒ ꯆꯠꯂꯒ ꯀꯧꯔꯨꯁꯤ" ꯍꯥꯏꯔꯝꯃꯤ꯫ ꯏꯆꯦꯅ ꯑꯃꯨꯛ, "ꯏꯕꯨꯡꯉꯣ, ꯏꯃꯥꯈꯛ ꯂꯩꯍꯧꯕꯗꯣ ꯅꯨꯡꯉꯥꯏꯔꯣꯏ꯫ ꯆꯠꯂꯣ, ꯈꯣꯡꯅꯁꯨ ꯅꯠꯇꯦ, ꯒꯥꯔꯤ ꯃꯆꯥꯗꯨ ꯀꯣꯛ ꯊꯧꯗꯣꯛꯎꯔꯣ, ꯑꯗꯨꯒ ꯑꯕꯣꯛꯇꯣ ꯄꯨꯔꯒ ꯂꯥꯛꯑꯣ" ꯍꯥꯏꯔꯛꯏ꯫ ꯑꯩꯅ ꯑꯃꯨꯛ, "ꯏꯆꯦ, ꯅꯣꯏꯗꯤ ꯋꯥꯁꯦ ꯌꯥꯝꯅ ꯂꯥꯏꯅ ꯂꯥꯏꯅ ꯍꯥꯏꯗꯣꯛꯏ꯫ ꯐꯔꯦꯁꯦ, ꯑꯩ ꯀꯧꯔꯨꯔꯒꯦ꯫ ꯅꯣꯡ ꯐꯥꯗꯣꯛ ꯍꯔꯥꯎꯅ ꯏꯟꯁꯥꯡ ꯑꯍꯥꯎꯕ ꯑꯃꯇ ꯆꯥꯒꯦꯁꯤ ꯐꯪꯗ꯭ꯔꯦ꯫ ꯑꯩ ꯀꯧꯔꯨꯔꯒꯦ" ꯍꯥꯏꯗꯨꯅ ꯐꯨꯛ ꯂꯥꯎꯅ ꯍꯧꯒꯠꯂꯒ ꯒꯥꯔꯤꯗꯨ ꯏꯟꯊꯣꯛꯑꯒ ꯑꯍꯜ ꯑꯗꯨ ꯀꯧꯕ ꯆꯠꯂꯝꯃꯤ꯫ ꯄꯨꯡꯁꯨ 11 ꯈꯔ ꯍꯦꯜꯂꯛꯑꯕꯅꯤ꯫ ꯅꯤꯡꯊꯝꯊꯥ ꯃꯇꯝꯒ ꯑꯣꯏꯕꯒ ꯑꯍꯜ ꯑꯗꯨꯒꯤ ꯊꯣꯡꯒꯥꯟ ꯒꯦꯠ ꯑꯗꯨꯁꯨ ꯂꯣꯜꯂꯒ ꯂꯩꯔꯝꯃꯤ꯫ ꯄꯨꯡ ꯑꯗꯨ ꯊꯦꯡꯉꯕꯅꯤꯅ ꯑꯩꯁꯨ ꯑꯍꯤꯡꯁꯤꯗ ꯍꯦꯛꯇ ꯀꯧꯔꯁꯤꯔꯅꯦ ꯈꯜꯂꯝꯃꯤ꯫ ꯑꯗꯨꯕꯨ ꯎꯄꯥꯏ ꯂꯩꯇ꯭ꯔꯕꯅꯤꯅ ꯊꯣꯡꯒꯥꯟ ꯒꯦꯠ ꯑꯗꯨꯗ ꯂꯦꯞꯄꯒ "ꯑꯕꯣꯛ, ꯑꯕꯣꯛ" ꯍꯥꯏꯗꯨꯅ ꯀꯧꯔꯝꯃꯤ꯫ ꯃꯣꯏ ꯏꯃꯨꯡꯁꯨ ꯃꯤ ꯑꯃꯠꯇ ꯈꯨꯝꯃꯛꯇꯦ꯫ ꯐꯅ ꯀꯨꯏꯅꯅꯤ ꯑꯩꯅ ꯀꯧꯔꯤꯗꯣ, ꯑꯗꯨꯕꯨ ꯇꯥꯕ ꯀꯧꯕ ꯂꯩꯇꯦ꯫ ꯃꯣꯏꯒ ꯌꯨꯝꯊꯪꯅꯕ ꯏꯃꯨꯡ ꯑꯗꯨ ꯐꯥꯎ ꯅꯨꯃꯤꯗꯥꯡ ꯑꯗꯨꯗ ꯑꯩꯅ ꯀꯧꯕꯗꯨꯗ ꯇꯥꯕꯗꯒꯤ ꯏꯃꯨꯡꯒꯤ ꯃꯩ ꯐꯥꯎ ꯊꯥꯜꯂꯛꯏ꯫ ꯑꯗꯨꯕꯨ ꯑꯍꯜ ꯑꯗꯨꯒꯤ ꯏꯃꯨꯡ ꯑꯗꯨꯗꯤ ꯑꯩꯅ ꯀꯧꯔꯤꯕꯗꯨ ꯇꯥꯅ ꯇꯥꯅ ꯇꯥꯁꯤꯟꯅꯗ꯭ꯔꯤꯔꯥ ꯅꯠꯇ꯭ꯔꯒ ꯇꯨꯝꯈ꯭ꯔꯕ꯭ꯔꯥ ꯈꯪꯗꯦ, ꯀꯅꯥꯃꯠꯇꯅ ꯈꯨꯝꯃꯛꯇꯦ꯫ ꯑꯩꯁꯨ ꯇꯟꯁꯤꯜꯂꯛꯇꯅ ꯌꯨꯝꯗ ꯍꯜꯂꯒꯦ ꯅꯤꯡꯗꯅ ꯒꯥꯔꯤꯗꯣ ꯃꯃꯥꯏ ꯂꯩꯊꯣꯛꯑꯒ ꯌꯨꯝꯗ ꯑꯃꯨꯛ ꯍꯜꯂꯛꯑꯝꯃꯤ꯫ ꯕꯕꯥꯁꯨ ꯒ꯭ꯌꯥꯟꯕꯨꯗꯤ ꯈꯔꯕꯨꯗꯤ ꯂꯥꯛꯑꯝꯃꯤ, ꯑꯗꯨ ꯑꯣꯏꯔꯒꯁꯨ ꯃꯁꯥꯗꯣ ꯗꯣꯟꯃꯦꯟ ꯍꯥꯏꯔꯒ ꯀꯔꯤꯅꯣꯃꯗꯤ ꯇꯧꯔꯤ꯫ ꯏꯃꯥꯗꯁꯨ ꯑꯩꯅ, "ꯏꯃꯥ, ꯀꯌꯥꯔꯛꯅꯤ ꯑꯩꯅ ꯇꯥꯅꯕ ꯀꯧꯔꯤꯗꯨ ꯈꯨꯝꯃꯛꯇ꯭ꯔꯦ꯫ ꯑꯗꯣ ꯑꯍꯤꯡꯁꯤꯃꯗꯤ ꯕꯕꯥꯁꯦ ꯂꯦꯟꯕ ꯌꯥꯔꯒꯗꯤ ꯂꯦꯜꯍꯜꯂꯁꯦ, ꯍꯌꯦꯡ ꯑꯌꯨꯛ ꯉꯟꯇꯥ ꯑꯩ ꯑꯕꯣꯛꯇꯣ ꯀꯧꯔꯨꯔꯒꯦ꯫ ꯇꯥꯏꯔꯦꯟꯒ ꯂꯩꯇ꯭ꯔꯣ, ꯃꯁꯥꯁꯦ ꯈꯔ ꯈꯤꯛꯇꯣꯛꯄꯤꯌꯨ꯫ ꯈꯨꯖꯨ ꯂꯩꯈꯥꯝꯒꯗꯨ ꯏꯃꯨꯡꯁꯦ ꯁꯤꯟ ꯊꯨꯡꯅ ꯑꯃꯨꯛꯇ ꯊꯥꯗꯣꯛꯎ꯫ ꯎꯄꯥꯏ ꯂꯩꯔꯔꯣꯏ ꯉꯁꯤꯒꯤ ꯅꯨꯃꯤꯠꯁꯤꯃꯗꯤ꯫" ꯏꯃꯥꯅ ꯑꯃꯨꯛ, "ꯏꯕꯨꯡꯉꯣ, ꯑꯣꯟꯊꯣꯛꯄ ꯗꯁꯥꯅꯤꯗ ꯇꯧꯗꯣꯏꯁꯦ꯫ ꯅꯪ ꯕꯕꯥꯕꯨ ꯒ꯭ꯌꯥꯟ ꯈꯔ ꯇꯥꯔꯕꯣ?" ꯍꯪꯉꯝꯃꯤ꯫ ꯕꯕꯥꯅ ꯑꯃꯨꯛ ꯑꯁꯨꯝꯅ ꯈꯨꯝꯃꯛꯏ, "ꯒ꯭ꯌꯥꯟꯕꯨꯗꯤ ꯂꯥꯛꯏ, ꯑꯗꯣ ꯉꯁꯥꯏ ꯊꯣꯡ ꯍꯥꯡꯗꯣꯛꯈꯤꯕꯗꯨ ꯃꯗꯨ ꯇꯤꯀꯦꯟ ꯅꯠꯇ꯭ꯔꯣ?" ꯍꯥꯏꯔꯛꯏ꯫ ꯏꯃꯥꯅ ꯑꯃꯨꯛ, "ꯀꯗꯥꯏꯗꯒꯤ ꯇꯤꯀꯦꯟꯅꯣ? ꯀꯅꯥꯃꯠꯇ ꯅꯠꯇꯦ꯫ ꯑꯗꯣ ꯐꯃꯨꯡꯗ ꯑꯣꯏꯅ ꯆꯪꯉꯁꯤ ꯂꯥꯛꯑꯣ, ꯍꯌꯦꯡ ꯅꯣꯡꯉꯥꯟꯕ ꯐꯥꯎꯇꯪꯗꯤ ꯈꯥꯡꯉꯁꯤ" ꯍꯥꯏꯔꯝꯃꯤ꯫ ꯕꯕꯥꯅ ꯇꯤꯀꯦꯟ ꯍꯥꯏꯔꯤꯁꯦ ꯗꯨꯀꯥꯟ ꯃꯄꯨꯅꯤ꯫ ꯕꯕꯥꯁꯦ ꯒ꯭ꯌꯥꯟ ꯇꯥꯕ ꯅꯠꯇ꯭ꯔꯤ, ꯃꯃꯤꯠꯇ ꯀꯩ ꯀꯩꯅꯣ ꯎꯕ ꯍꯧꯔꯛꯑꯕꯅꯤ꯫ ꯑꯍꯤꯡꯗꯨꯃꯁꯨ ꯇꯨꯝꯗ꯭ꯔꯦ ꯑꯩꯈꯣꯏꯁꯤ, ꯕꯕꯥ ꯑꯗꯨꯝ ꯁꯦꯟꯅꯔꯒ ꯂꯩꯔꯝꯃꯤ꯫ ꯅꯣꯡꯉꯥꯜꯂꯒꯗꯤ ꯈꯔ ꯑꯃꯨꯛ ꯐꯩ ꯕꯕꯥꯁꯤ꯫ ꯑꯗꯨ ꯑꯣꯏꯔꯒꯁꯨ ꯏꯃꯥꯅ ꯑꯍꯜ ꯑꯗꯨ ꯑꯃꯨꯛꯇ ꯀꯧꯔꯨꯆꯣ ꯍꯥꯏꯗꯅ ꯑꯩꯁꯦ ꯑꯕꯣꯛꯇꯣ ꯀꯧꯕ ꯑꯃꯨꯛ ꯆꯠꯂꯝꯃꯤ꯫ ꯑꯌꯨꯛ ꯑꯉꯟꯕꯗꯨꯗ꯫ ꯍꯟꯗꯛꯇꯤ ꯃꯣꯏꯒꯤ ꯒꯦꯠꯇꯣ ꯍꯥꯡꯇꯣꯛꯑꯒ ꯂꯩꯔꯝꯃꯤ꯫ ꯑꯩ ꯆꯪꯉꯛꯄꯗꯨꯗ ꯑꯕꯣꯛꯇꯨꯒꯤ ꯃꯆꯥꯁꯤꯡ ꯑꯗꯨꯅꯁꯨ ꯑꯕꯣꯛꯇꯣ ꯑꯩ ꯂꯥꯛꯑꯦ ꯍꯥꯏꯗꯨꯅ ꯀꯧꯊꯣꯔꯛꯏ꯫ ꯇꯧꯕꯇꯕꯨ ꯑꯍꯜ ꯑꯗꯨ ꯑꯩ ꯎꯕꯗ ꯃꯁꯥꯗꯨ ꯏꯇꯟ ꯇꯟꯕ ꯃꯑꯣꯡ ꯃꯇꯧ ꯑꯃ ꯎꯔꯝꯃꯤ꯫ ꯑꯩꯅꯁꯨ, "ꯑꯕꯣꯛ, ꯉꯔꯥꯡꯁꯨ ꯑꯍꯤꯡꯗ ꯑꯕꯣꯛ ꯀꯧꯕ ꯂꯥꯛꯄꯅꯤ ꯑꯩꯁꯦ, ꯑꯗꯣ ꯑꯕꯣꯛꯈꯣꯏꯒꯤ ꯒꯦꯠ ꯂꯣꯜꯂꯝꯗꯅ ꯃꯄꯥꯟꯗ ꯀꯧꯕꯗ ꯀꯅꯥꯃꯠꯇ ꯇꯥꯗ꯭ꯔꯦ꯫ ꯑꯗꯣ ꯑꯕꯣꯛ, ꯕꯕꯥꯗꯣ ꯉꯔꯥꯡ ꯆꯥꯛ ꯆꯥꯔꯤꯉꯩ ꯑꯃꯨꯛ ꯇꯧꯔꯛꯑꯦ, ꯑꯗꯨꯒ ꯉꯔꯥꯡꯗꯤ ꯏꯃꯨꯡꯁꯤ ꯀꯔꯤꯅꯣꯃꯁꯨ ꯇꯧꯏ" ꯍꯥꯏꯔꯝꯃꯤ꯫ ꯑꯩꯅ ꯍꯥꯏꯔꯤꯕ ꯉꯥꯡꯉꯤꯕꯁꯤꯡ ꯑꯗꯨ ꯑꯕꯣꯛꯁꯦ ꯀꯌꯥ ꯏꯇꯥ ꯇꯥꯅꯤꯡꯗꯕꯗꯧꯅ ꯇꯧꯏ꯫ ꯑꯗꯨꯒ ꯑꯩꯉꯣꯟꯗ ꯁꯨꯝꯅ ꯍꯥꯏꯔꯛꯏ, "ꯏꯕꯨꯡꯉꯣ, ꯑꯩ ꯍꯛꯆꯥꯡꯁꯦ ꯉꯝꯗ꯭ꯔꯦꯅꯦ꯫ ꯑꯗꯨꯅ ꯑꯩ ꯃꯤꯒꯤ ꯂꯥꯏ ꯈꯨꯔꯝꯕ ꯆꯠꯄꯗꯣ ꯑꯕꯣꯛꯇꯣ ꯉꯝꯒꯗꯕ ꯃꯥꯟꯗ꯭ꯔꯦ꯫ ꯃꯇꯝ ꯈꯔ ꯑꯕꯣꯛ ꯂꯥꯏ ꯈꯨꯔꯝꯕ ꯆꯠꯄꯁꯦ ꯂꯦꯞꯄꯒꯦ꯫ ꯅꯪꯅ ꯅꯃꯥꯗ ꯐꯖꯅ ꯇꯝꯃꯨ꯫ ꯑꯕꯣꯛꯁꯨ ꯑꯍꯟ ꯑꯣꯏꯁꯤꯜꯂꯛꯑꯕꯅꯤꯅ ꯉꯝꯃꯛꯇ꯭ꯔꯦ" ꯍꯥꯏꯔꯛꯏ꯫ ꯃꯤꯀꯨꯞ ꯑꯗꯨꯗ ꯑꯩꯒꯤ ꯋꯥꯈꯜꯗ ꯀꯩꯒꯨꯝꯕ ꯑꯃ ꯈꯜꯂꯝꯃꯤ꯫ ꯑꯣ, ꯑꯕꯣꯛꯁꯦ ꯅꯍꯥꯟꯒꯤ ꯊꯧꯗꯣꯛ ꯑꯗꯨꯗꯒꯤ ꯑꯩꯈꯣꯏꯒꯤ ꯌꯨꯝꯒꯤ ꯂꯥꯏ ꯈꯨꯔꯝꯕꯁꯦ ꯇꯜꯂ ꯃꯥꯅꯦ꯫ ꯐꯔꯦ, ꯃꯤꯅ ꯉꯝꯃꯔꯣꯏ ꯍꯥꯏꯔꯁꯤꯕꯨ ꯑꯇꯣꯞꯄ ꯑꯃ ꯌꯦꯡꯕ ꯇꯥꯕꯅꯤ꯫ ꯑꯁꯨꯝꯅ ꯑꯩꯁꯦ ꯋꯥꯈꯜ ꯃꯆꯥ ꯑꯃ ꯈꯜꯂꯕ ꯃꯇꯨꯡ, "ꯑꯕꯣꯛ, ꯑꯗꯨꯗꯤ ꯐꯔꯦ, ꯑꯩꯁꯨ ꯑꯃꯨꯛ ꯍꯜꯂꯒꯦ꯫ ꯑꯕꯣꯛꯅ ꯁꯨꯝ ꯊꯥꯏꯅꯗꯒꯤ ꯑꯩꯈꯣꯏꯒꯤ ꯇꯧꯕꯤꯔꯛꯄꯗꯨꯗ ꯑꯩꯁꯨ ꯑꯕꯣꯛꯀꯤ ꯅꯥꯛꯇ ꯂꯥꯛꯄꯅꯤ꯫ ꯑꯗꯣ ꯑꯕꯣꯛ ꯍꯛꯆꯥꯡ ꯉꯝꯗ꯭ꯔꯦ ꯍꯥꯏꯔꯕꯅꯤꯅ ꯀꯔꯤꯗꯤ ꯎꯄꯥꯏ ꯂꯩ, ꯑꯩ ꯑꯃꯨꯛ ꯊꯣꯛꯈꯤꯒꯦ" ꯑꯕꯣꯛ ꯍꯥꯏꯔꯝꯃꯒ ꯑꯩꯁꯦ ꯌꯨꯝꯗ ꯍꯜꯂꯛꯏ꯫ ꯑꯗꯨꯒ ꯏꯃꯥꯗ ꯁꯦꯡꯅ ꯋꯥꯔꯤꯗꯨ ꯇꯝꯃꯝꯃꯤ꯫ "ꯏꯃꯥ, ꯑꯕꯣꯛ ꯄꯤꯌꯣꯁꯅꯥꯗꯣ ꯃꯁꯥ ꯉꯝꯗ꯭ꯔꯦ ꯍꯥꯏ, ꯑꯗꯨꯅ ꯑꯩꯈꯣꯏꯒꯤ ꯂꯥꯏ ꯈꯨꯔꯝꯕꯤꯕꯗꯣ ꯉꯝꯃꯔꯣꯏ ꯍꯥꯏꯗꯣꯛꯆꯔꯛꯑꯦ꯫ ꯑꯩꯅ ꯈꯟꯕꯗꯗꯤ ꯑꯕꯣꯛꯇꯣ ꯃꯁꯥ ꯉꯝꯗꯕ ꯃꯥꯟꯗꯦ꯫ ꯅꯍꯥꯟꯒꯤ ꯏꯆꯦꯒꯤ ꯂꯥꯏ ꯈꯨꯔꯝꯕꯗ ꯊꯣꯛꯈꯤꯕ ꯊꯧꯗꯣꯛ ꯑꯗꯨꯗ ꯑꯕꯣꯛꯇꯣ ꯃꯁꯥꯗ ꯀꯔꯤ ꯇꯧꯈ꯭ꯔꯕꯅꯣ ꯈꯪꯗꯦ, ꯑꯗꯨꯒꯤ ꯃꯥꯜꯂꯤ꯫ ꯑꯗꯣ ꯐꯔꯦ, ꯃꯤꯅ ꯉꯝꯃꯔꯣꯏ ꯍꯥꯏꯔꯛꯑꯕꯅꯤꯅ ꯑꯇꯣꯞꯄ ꯃꯥꯏꯕꯔ ꯃꯥꯏꯕꯤꯔ ꯑꯃ ꯇꯥꯟꯅꯔꯁꯤ꯫ ꯑꯅꯧꯕ ꯃꯤ ꯈꯔꯁꯨ ꯁꯤꯜꯂꯒ ꯌꯦꯡꯊꯣꯛꯁꯤ ꯀꯩꯅꯣ ꯏꯃꯥ" ꯍꯥꯏꯔꯝꯃꯤ꯫ ꯏꯃꯥꯅ ꯑꯃꯨꯛ, "ꯑꯣꯟꯊꯣꯛꯄꯅꯤꯅ, ꯍꯧꯖꯤꯛꯄꯨ ꯀꯗꯥꯏꯗꯒꯤ ꯃꯥꯏꯕ ꯃꯥꯏꯕꯤ ꯑꯅꯧꯕꯅꯣ ꯑꯩꯈꯣꯏꯅ ꯑꯃꯨꯛ ꯇꯥꯟꯅꯔꯨꯗꯣꯏꯁꯤꯕꯣ? ꯅꯠꯇ꯭ꯔꯒ ꯑꯩꯒ ꯑꯃꯨꯛꯇ ꯆꯠꯂꯒ ꯉꯥꯡꯅꯔꯨꯒꯦ꯫ ꯆꯠꯂꯨꯁꯤꯔꯣ ꯏꯕꯨꯡꯉꯣ?" ꯍꯥꯏꯔꯛꯏ꯫ ꯑꯩꯅ ꯑꯃꯨꯛ, "ꯏꯃꯥ, ꯌꯥꯔꯔꯣꯏ ꯍꯥꯏꯕꯅꯦ꯫ ꯃꯤꯅ ꯉꯝꯃꯔꯣꯏ ꯐꯖꯅ ꯍꯥꯏꯔꯛꯑꯕꯅꯦ꯫ ꯑꯩꯁꯨ ꯏꯆꯦꯒꯤ ꯊꯧꯗꯣꯛ ꯑꯗꯨꯗꯒꯤ ꯑꯕꯣꯛꯇꯣ ꯃꯈꯥ ꯇꯥꯅ ꯑꯩꯈꯣꯏꯒꯤ ꯂꯥꯏ ꯈꯨꯔꯝꯕꯤꯌꯨ ꯌꯥꯔꯔꯣꯏ ꯍꯥꯏꯕꯁꯤ ꯑꯩꯗꯤ ꯈꯪꯈ꯭ꯔꯕꯅꯤ꯫ ꯑꯩ ꯊꯤꯒꯦ ꯌꯥꯅꯤ꯫ ꯏꯃꯥꯟꯅꯕꯁꯤꯡꯗ ꯍꯪꯒꯦ, ꯀꯩꯗꯧꯕꯒꯤ ꯐꯪꯉꯣꯏꯗꯣꯏꯅꯣ? ꯑꯗꯣ ꯏꯃꯥꯟꯅꯕ ꯑꯃꯒꯤ ꯃꯌꯨꯝꯗ ꯉꯥꯏꯍꯥꯛ ꯆꯠꯂꯨꯒꯦ, ꯑꯗꯨꯒ ꯑꯩ ꯋꯥꯔꯤꯗꯣ ꯇꯥꯟꯅꯔꯛꯑꯒꯦ꯫ ꯅꯣꯏ ꯂꯩꯔꯝꯃꯣ" ꯍꯥꯏꯗꯅ ꯑꯩꯁꯦ ꯒꯥꯔꯤ ꯊꯧꯗꯣꯔꯛꯑꯒ ꯍꯩꯅꯕꯣꯛꯇ ꯂꯩꯕ ꯏꯃꯥꯟꯅꯕ ꯑꯃꯒꯤ ꯃꯌꯨꯝꯗ ꯆꯠꯂꯛꯑꯝꯃꯤ꯫ ꯑꯗꯨꯒ ꯏꯃꯥꯟꯅꯕ ꯑꯗꯨꯗ ꯋꯥꯔꯤꯗꯣ ꯑꯩꯅ ꯁꯦꯡꯅ ꯂꯤꯔꯛꯑꯝꯃꯤ꯫ ꯏꯃꯥꯟꯅꯕ ꯑꯗꯨꯅꯁꯨ ꯑꯃꯨꯛ ꯑꯩꯉꯣꯟꯗ ꯁꯨꯝꯅ ꯈꯨꯝꯃꯛꯏ, ꯏꯇꯥꯎꯕꯤ, ꯑꯩꯈꯣꯏꯗꯤ ꯃꯥꯏꯕ ꯃꯥꯏꯕꯤꯁꯦ ꯀꯌꯥ ꯌꯦꯡꯗꯦ꯫ ꯇꯧꯕꯇꯕꯨ ꯑꯩꯈꯣꯏ ꯂꯩꯀꯥꯏꯗ ꯃꯥꯏꯕꯤ ꯑꯃꯗꯤ ꯂꯩ꯫ ꯃꯌꯥꯝꯅꯗꯤ ꯍꯩ ꯀꯥꯏꯅꯗꯤ ꯍꯥꯏꯅꯩ꯫ ꯑꯗꯣ ꯅꯣꯡꯃꯇ ꯑꯩꯈꯣꯏꯗꯤ ꯆꯠꯂꯒ ꯌꯦꯡꯉꯨꯗꯦ꯫ ꯑꯗꯣ ꯅꯪꯒꯤ ꯋꯥꯔꯤꯗꯣ ꯑꯩꯁꯨ ꯅꯨꯡꯉꯥꯏꯇꯦ, ꯍꯧꯖꯤꯛ ꯏꯕꯥꯅꯤ ꯃꯥꯏꯕꯤꯗꯨꯒꯤ ꯃꯅꯥꯛꯇ ꯉꯥꯏꯍꯥꯛ ꯆꯠꯂꯨꯁꯤꯔꯣ ꯍꯥꯏꯔꯛꯏ꯫ ꯃꯗꯨꯗ ꯑꯩꯁꯨ ꯍꯣꯏ ꯚꯥꯏ, ꯑꯃꯨꯛꯇ ꯆꯠꯂꯨꯁꯤ꯫ ꯍꯥꯟꯅꯒꯤ ꯑꯩꯈꯣꯏꯒꯤ ꯂꯥꯏ ꯇꯧꯕꯤꯔꯝꯕ ꯑꯍꯜ ꯑꯗꯨꯁꯨ ꯑꯩꯅ ꯅꯪꯉꯣꯟꯗ ꯍꯥꯏꯕꯗꯣ ꯑꯗꯨꯒꯤ ꯅꯨꯃꯤꯠꯇꯨꯗꯒꯤ ꯃꯥꯁꯨ ꯀꯔꯤꯅꯣꯃ ꯈꯟꯈ꯭ꯔꯕ ꯃꯥꯜꯂꯦ꯫ ꯂꯥꯛꯑꯣ, ꯑꯃꯨꯛꯇ ꯆꯪꯉꯨꯁꯤ ꯍꯥꯏꯗꯅ ꯍꯧꯖꯤꯛꯀꯤ ꯏꯃꯥꯟꯅꯕ ꯑꯗꯨꯒ ꯑꯩꯒꯁꯦ ꯃꯣꯏ ꯑꯗꯥꯏꯗ ꯂꯩꯕ ꯃꯥꯏꯕꯤ ꯑꯗꯨꯒꯤ ꯃꯌꯨꯝꯗ ꯂꯥꯛꯑꯝꯃꯤ꯫ ꯃꯥꯏꯕꯤ ꯑꯗꯨꯁꯨ ꯃꯤ ꯌꯥꯝꯅ ꯌꯦꯡꯉꯝꯃꯤ꯫ ꯏꯃꯥꯟꯅꯕ ꯑꯗꯨꯅꯁꯨ ꯑꯩꯁꯦ ꯃꯥꯏꯕꯤ ꯑꯗꯨꯗ ꯃꯁꯛ ꯇꯥꯛꯑꯝꯃꯤ꯫ ꯑꯩꯅꯁꯨ ꯃꯥꯏꯕꯤ ꯑꯗꯨꯗ ꯑꯩꯈꯣꯏ ꯏꯃꯨꯡꯒꯤ ꯑꯣꯏꯕ ꯃꯔꯝ, ꯊꯥꯏꯅꯗꯒꯤ ꯀꯨꯏꯅ ꯇꯧꯔꯛꯑꯕ ꯋꯥꯔꯤ ꯄꯨꯝꯕ ꯂꯤꯗꯨꯅ ꯈꯪꯍꯜꯂꯝꯃꯤ꯫ ꯃꯗꯨꯗ ꯃꯥꯏꯕꯤ ꯑꯗꯨꯅ ꯃꯥꯒꯤ ꯂꯩꯃꯥꯡꯗ ꯐꯝꯃꯒ ꯑꯩꯈꯣꯏ ꯏꯃꯨꯡꯒꯤ ꯑꯣꯏꯕ ꯃꯔꯝꯗ ꯌꯦꯡꯕꯤꯒꯦ ꯍꯥꯏꯗꯅ ꯌꯦꯡꯉꯝꯃꯤ꯫ ꯃꯗꯨꯗ ꯃꯔꯤꯛ ꯆꯨꯝꯅ ꯁꯦꯡꯅ ꯐꯥꯎꯔꯛꯏ꯫ ꯑꯩꯈꯣꯏ ꯏꯃꯨꯡꯗ ꯃꯤꯅ ꯀꯤꯅꯕ ꯍꯥꯏꯗꯅ ꯂꯥꯏ ꯇꯤꯟ ꯊꯥꯖꯤꯟꯕꯤꯔꯛꯄꯅꯤ꯫ ꯑꯩꯈꯣꯏ ꯑꯗꯥꯏꯗ ꯑꯍꯜ ꯑꯃ ꯂꯩ, ꯃꯥꯅ ꯁꯥꯟꯅꯕ ꯉꯥꯛꯇꯅꯤ ꯍꯥꯏꯔꯛꯏ꯫ ꯃꯥꯏꯕꯤ ꯑꯗꯨꯅ ꯑꯍꯜ ꯑꯃꯅ ꯇꯧꯕꯅꯤ ꯍꯥꯏꯔꯛꯄꯗꯨꯗ ꯑꯩꯁꯦ ꯑꯩꯈꯣꯏ ꯌꯨꯝꯊꯪꯅꯕꯒꯤ ꯑꯍꯜ ꯑꯗꯨ ꯌꯥꯝꯅ ꯅꯤꯡꯁꯤꯡꯉꯛꯏ꯫ ꯑꯗꯨꯒ ꯃꯈꯥ ꯇꯥꯅ ꯃꯥꯏꯕꯤ ꯑꯗꯨꯗꯁꯨ ꯑꯩꯅ ꯑꯁꯨꯝꯅ ꯍꯥꯏꯔꯝꯃꯤ, "ꯏꯃꯥ ꯃꯥꯏꯕꯤ, ꯑꯩꯈꯣꯏ ꯌꯨꯝꯊꯪꯅꯕꯗ ꯑꯍꯜ ꯑꯃꯗꯤ ꯂꯩ꯫ ꯑꯗꯣ ꯃꯥꯁꯦ ꯃꯥꯏꯕ ꯑꯣꯏ ꯀꯥꯏꯅꯗꯤ ꯇꯥꯗꯦ꯫ ꯁꯨꯝ ꯑꯍꯜ ꯑꯃ ꯑꯣꯏꯕꯒꯤ ꯂꯥꯏ ꯇꯤꯟ ꯈꯣꯏꯔꯝꯕꯗꯨ ꯈꯔ ꯑꯗꯨꯝ ꯇꯧꯏ꯫ ꯑꯗꯣ ꯑꯩꯈꯣꯏ ꯏꯃꯨꯡꯒꯁꯨ ꯑꯍꯜ ꯑꯗꯨꯒ ꯊꯥꯏꯅꯗꯒꯤ ꯀꯌꯥ ꯌꯥꯅꯔꯛꯇꯦ꯫ ꯌꯨꯝꯊꯪꯅꯖꯩ ꯍꯥꯏꯖꯕꯒꯤ ꯋꯥꯅꯤ꯫ ꯅꯣꯡꯃꯇ ꯀꯌꯥ ꯏꯟꯊꯤ ꯅꯨꯡꯉꯥꯏꯅ ꯀꯧꯅꯔꯛꯇꯦ꯫ ꯑꯗꯣ ꯍꯧꯖꯤꯛꯀꯤ ꯑꯩꯈꯣꯏ ꯌꯨꯝꯊꯪꯅꯕ ꯑꯍꯜ ꯑꯗꯨꯅ ꯑꯣꯏꯔꯤꯕꯖꯥꯔꯣ?" ꯍꯥꯏꯗꯅ ꯑꯩꯁꯨ ꯍꯦꯛꯇ ꯍꯪꯖꯜꯂꯝꯃꯤ꯫ ꯃꯥꯏꯕꯤ ꯑꯗꯨꯅ ꯑꯃꯨꯛ ꯈꯪꯗꯦ, ꯑꯩꯁꯨ ꯑꯣꯏꯔꯝꯕꯁꯨ ꯌꯥꯏ, ꯅꯠꯇ꯭ꯔꯒ ꯑꯇꯣꯞꯄ ꯃꯤꯅ ꯑꯣꯏꯔꯝꯕꯁꯨ ꯌꯥꯏ꯫ ꯇꯧꯕꯇꯕꯨ ꯅꯈꯣꯏ ꯏꯃꯨꯡꯗꯣ ꯑꯊꯨꯕꯗ ꯂꯥꯏ ꯑꯃ ꯈꯣꯏꯔꯝ ꯊꯣꯛꯍꯧꯗꯕ ꯌꯥꯔꯣꯏ꯫ ꯑꯗꯨ ꯅꯠꯇ꯭ꯔꯒꯗꯤ ꯑꯗꯨꯃꯥꯏꯅ ꯁꯨꯝ ꯇꯧꯔꯒ ꯂꯩꯔꯒꯗꯤ ꯅꯣꯏ ꯑꯐꯕ ꯑꯣꯏꯔꯣꯏ ꯍꯥꯏꯔꯛꯏ꯫ ꯑꯩꯅ ꯃꯗꯨꯗꯤ ꯏꯃꯥ ꯃꯥꯏꯕꯤ ꯑꯩꯈꯣꯏꯒꯤꯗ ꯑꯃꯨꯛꯇ ꯆꯠꯃꯤꯟꯅꯔꯨꯁꯤ, ꯑꯗꯨꯒ ꯑꯩꯈꯣꯏꯒꯤ ꯏꯃꯨꯡꯒꯤ ꯃꯑꯣꯡ ꯃꯇꯧꯗꯨ ꯏꯃꯥꯅ ꯑꯃꯨꯛꯇ ꯌꯦꯡꯕꯤꯌꯨ ꯍꯥꯏꯔꯝꯃꯤ꯫ ꯃꯥꯏꯕꯤ ꯑꯗꯨꯅ ꯑꯃꯨꯛ ꯑꯩ ꯑꯗꯨꯗꯤ ꯅꯨꯡꯉꯥꯏꯔꯣꯏꯅꯦ, ꯑꯩꯗꯤ ꯃꯤꯒꯤꯗ ꯆꯠꯂꯒ ꯂꯥꯏ ꯈꯣꯏꯔꯝꯗꯦ, ꯅꯣꯏꯅ ꯁꯤꯗ ꯂꯥꯛꯑꯒ ꯈꯣꯏꯔꯝꯒꯗꯕꯅꯤ꯫ ꯅꯣꯏ ꯌꯨꯝꯒꯤ ꯑꯍꯜ ꯂꯃꯟ ꯂꯩꯇ꯭ꯔꯣ? ꯌꯨꯝꯒꯤ ꯑꯍꯜ ꯂꯃꯟ ꯇꯧꯔꯒ ꯁꯤꯗ ꯑꯃꯨꯛꯇ ꯂꯥꯛꯎ, ꯑꯗꯨꯒ ꯑꯩꯒ ꯇꯥꯟꯅꯔꯁꯤ ꯍꯥꯏꯔꯛꯏ꯫ ꯑꯩꯅ ꯑꯃꯨꯛ ꯏꯃꯥ ꯃꯥꯏꯕꯤ ꯌꯨꯝꯒꯤ ꯑꯍꯜ ꯂꯃꯟ ꯍꯥꯏꯕꯨ ꯕꯕꯥ ꯏꯃꯥ ꯃꯁꯤꯅꯤ, ꯑꯗꯣ ꯕꯕꯥꯁꯨ ꯑꯩꯅ ꯍꯥꯏꯖꯕꯗꯣ ꯒ꯭ꯌꯥꯟ ꯇꯥꯗꯅ ꯂꯩꯍꯧꯔꯤ꯫ ꯑꯩꯅ ꯄꯨꯔꯛꯑꯕꯗ ꯏꯃꯥ ꯃꯉꯥꯏꯔꯦ ꯅꯠꯇ꯭ꯔꯒ ꯏꯆꯦꯒ ꯂꯥꯛꯄ ꯑꯃ꯫ ꯑꯗꯣ ꯉꯁꯤꯒꯤ ꯑꯣꯏꯅꯗꯤ ꯕꯕꯥ ꯒ꯭ꯌꯥꯟ ꯂꯥꯛꯅꯕ ꯏꯃꯥꯅ ꯀꯔꯤꯅꯣꯃꯇ ꯇꯧꯕꯤꯌꯨ ꯍꯥꯏꯔꯝꯃꯤ꯫ ꯃꯥꯏꯕꯤ ꯑꯗꯨꯁꯨ ꯑꯩꯒꯤ ꯃꯑꯣꯡ ꯃꯇꯧ ꯑꯗꯨꯗ ꯅꯨꯡꯉꯥꯏꯇꯗꯅ ꯀꯣꯟꯅ ꯁꯨꯝꯅ ꯍꯥꯏꯔꯛꯏ, "ꯐꯔꯦ, ꯉꯁꯤꯒꯤ ꯑꯣꯏꯅꯗꯤ ꯑꯩ ꯂꯥꯏꯒꯤ ꯏꯁꯤꯡ ꯑꯃ ꯁꯣꯜꯂꯒ ꯑꯩ ꯅꯪꯉꯣꯟꯗ ꯄꯤꯔꯛꯑꯒꯦ꯫ ꯃꯗꯨ ꯅꯣꯏ ꯕꯕꯥꯗ ꯄꯤꯊꯛꯎ꯫ ꯑꯗꯨꯒ ꯃꯁꯥꯗꯁꯨ ꯏꯁꯤꯡ ꯑꯗꯨꯅ ꯈꯔ ꯅꯥꯟꯊꯕꯤꯌꯨ꯫ ꯃꯗꯨꯗ ꯒ꯭ꯌꯥꯟ ꯂꯥꯛꯑꯕꯗꯤ ꯑꯩꯅ ꯍꯥꯏꯔꯤꯗꯨ ꯆꯨꯝꯗꯣꯏꯅꯤ꯫ ꯑꯗꯨꯒ ꯕꯕꯥꯅ ꯒ꯭ꯌꯥꯟ ꯂꯥꯛꯑꯒ ꯅꯣꯏ ꯕꯕꯥꯒꯔ ꯏꯃꯥꯒꯔ ꯑꯩꯒꯤ ꯅꯥꯛꯇ ꯑꯃꯨꯛꯇ ꯂꯥꯛꯎ꯫ ꯂꯥꯏꯒꯤ ꯊꯧꯔꯝ ꯇꯧꯕ ꯍꯥꯏꯔꯤꯁꯦ ꯑꯍꯜ ꯂꯃꯟ ꯂꯩꯔꯤꯕꯅꯤꯅ ꯑꯍꯟꯗꯒꯤ ꯍꯧꯒꯗꯕꯅꯤ ꯌꯦꯡꯕ꯫ ꯑꯗꯨꯒꯤꯅꯦ ꯑꯩꯅ ꯍꯥꯏꯔꯤꯁꯦ" ꯍꯥꯏꯔꯛꯏ꯫ ꯑꯗꯨꯒ ꯃꯈꯥ ꯇꯥꯅ ꯑꯃꯨꯛ ꯋꯥꯍꯪ ꯑꯃꯒꯁꯨ ꯍꯪꯉꯤ꯫ "ꯑꯗꯣ ꯏꯃꯥ ꯃꯥꯏꯕꯤ, ꯏꯁꯤꯡꯁꯦ ꯏꯆꯦꯗꯁꯨ ꯄꯤꯊꯛꯄ ꯌꯥꯕ꯭ꯔꯥ? ꯑꯩꯈꯣꯏ ꯏꯆꯦꯁꯨ ꯍꯦꯛꯇ ꯇꯣꯏꯅ ꯇꯧꯏ꯫ ꯕꯕꯥꯒ ꯏꯆꯦꯒꯅꯤ ꯇꯣꯏꯅ ꯇꯧꯔꯤꯁꯦ" ꯍꯥꯏꯔꯝꯃꯤ꯫ ꯃꯥꯏꯕꯤ ꯑꯗꯨꯅ ꯑꯃꯨꯛ, "ꯀꯩꯁꯨꯝꯇ ꯀꯥꯏꯗꯦ꯫ ꯑꯩꯅ ꯅꯣꯏ ꯏꯃꯨꯡ ꯃꯅꯨꯡꯒꯤ ꯄꯨꯂꯞꯀꯤ ꯑꯣꯏꯅ ꯁꯣꯜꯂꯒ ꯑꯩꯅ ꯅꯉꯣꯟꯗ ꯄꯤꯔꯛꯑꯗꯕꯅꯤ꯫ ꯑꯗꯣ ꯏꯁꯤꯡ ꯕꯣꯇꯜ ꯑꯃꯗꯤ ꯂꯩꯔꯨꯆꯣ꯫ ꯊꯛꯀꯗꯕ ꯑꯣꯏꯕꯅꯤꯅ ꯏꯁꯤꯡ ꯑꯁꯦꯡꯕꯗ ꯁꯣꯟꯕꯤꯔꯒꯦ" ꯍꯥꯏꯔꯛꯏ꯫ ꯉꯥꯏꯍꯥꯛ ꯑꯗꯨꯃꯥꯏꯅ ꯋꯥꯔꯤꯁꯦ ꯁꯥꯟꯅꯔꯒ ꯑꯩꯁꯦ ꯁꯦꯟꯁꯨ ꯀꯌꯥ ꯄꯨꯔꯛꯇꯕꯒ ꯂꯨꯄꯥ 100 ꯌꯥꯎꯕꯗꯨꯗꯤ ꯑꯩꯗꯤ ꯂꯥꯏ ꯌꯦꯡꯕꯗ ꯊꯥꯗꯈ꯭ꯔꯕꯅꯤ꯫ ꯑꯗꯨꯅ ꯏꯃꯥꯟꯅꯕ ꯑꯗꯨꯗꯒꯤ ꯂꯨꯄꯥ 20 ꯈꯛ ꯄꯨꯔꯒ ꯏꯁꯤꯡꯗꯣ ꯂꯩꯔꯒ ꯃꯥꯏꯕꯤ ꯑꯗꯨꯗ ꯁꯣꯜꯍꯜꯂꯝꯃꯤ꯫ ꯑꯗꯨꯒ ꯏꯁꯤꯡ ꯑꯗꯨ ꯌꯨꯝꯗ ꯄꯨꯔꯒ ꯂꯥꯛꯑꯝꯃꯤ꯫ ꯌꯨꯝ ꯍꯦꯛ ꯌꯧꯕꯒ ꯕꯕꯥꯗ ꯏꯁꯤꯡꯗꯣ ꯈꯔ ꯄꯤꯊꯛꯏ꯫ ꯑꯗꯨꯒ ꯃꯁꯥꯗꯁꯨ ꯈꯔ ꯅꯥꯟꯊꯕꯤꯔꯝꯃꯤ꯫ ꯑꯗꯨꯝꯅ ꯍꯦꯛ ꯇꯧꯕꯒ ꯕꯕꯥꯁꯦ ꯒ꯭ꯌꯥꯟ ꯈꯪꯇꯥ ꯍꯦꯛ ꯇꯥꯔꯝꯃꯤ꯫ ꯕꯕꯥꯅ ꯒ꯭ꯌꯥꯟ ꯂꯥꯛꯄꯗꯒꯤ ꯋꯥꯔꯤ ꯄꯨꯝꯕ ꯕꯕꯥ ꯏꯃꯥ, ꯏꯆꯦ ꯃꯈꯣꯏꯗ ꯑꯩꯅ ꯂꯤꯗꯨꯅ ꯈꯪꯍꯜꯂꯝꯃꯤ꯫ ꯕꯕꯥ ꯏꯃꯥꯁꯨ ꯑꯩꯅ ꯇꯝꯃꯤꯕ ꯋꯥꯔꯤ ꯑꯗꯨꯗ ꯊꯥꯖꯈꯤꯗꯅ ꯃꯥꯏꯕꯤ ꯑꯗꯨꯒ ꯑꯊꯨꯕꯗ ꯑꯃꯨꯛꯇ ꯇꯥꯟꯅꯔꯁꯤ꯫ ꯅꯈꯣꯏ ꯑꯕꯣꯛ ꯄꯤꯌꯣꯁꯅꯥꯅꯁꯨ ꯅꯍꯥꯟꯅ ꯁꯨꯃꯥꯏꯅ ꯃꯤꯅ ꯂꯥꯏꯇꯤꯟ ꯊꯥꯖꯤꯜꯂꯛꯄꯅꯦ ꯍꯥꯏꯔꯝꯃꯒꯗꯤ ꯑꯩꯈꯣꯏꯁꯨ ꯈꯪꯒꯗꯕꯅꯤ꯫ ꯑꯗꯨ ꯐꯔꯦ, ꯑꯍꯜ ꯑꯗꯨꯗꯤ ꯁꯨꯝ ꯏꯆꯝ ꯆꯝꯅ ꯂꯥꯏꯇꯤꯟ ꯈꯣꯏꯔꯝꯕꯒꯤ ꯋꯥꯅꯤ꯫ ꯃꯁꯥꯗ ꯂꯥꯏ ꯇꯣꯡꯕ ꯅꯠꯇꯦ꯫ ꯑꯗꯨꯅ ꯏꯕꯨꯡꯉꯣ, ꯅꯪꯒꯤ ꯃꯥꯏꯕꯤꯗꯣ ꯑꯗꯨꯒ ꯑꯃꯨꯛꯇ ꯊꯨꯅ ꯇꯥꯟꯅꯍꯧꯁꯤ꯫ ꯑꯗꯨ ꯅꯠꯇ꯭ꯔꯒꯗꯤ ꯑꯩꯈꯣꯏꯗꯤ ꯂꯩꯐꯝ ꯆꯥꯐꯝ ꯈꯪꯉꯔꯣꯏ ꯍꯥꯏꯔꯛꯏ꯫ ꯃꯇꯧ ꯑꯁꯨꯝꯅ ꯅꯨꯃꯤꯠꯇꯨꯒꯤ ꯅꯣꯡ ꯍꯦꯛ ꯉꯥꯟꯕꯒ ꯕꯕꯥ, ꯏꯃꯥ, ꯏꯆꯦ, ꯑꯩ ꯑꯩꯈꯣꯏ ꯃꯔꯤ ꯄꯨꯂꯞ ꯄꯨꯟꯅ ꯍꯧꯅꯔꯒ ꯃꯥꯏꯕꯤ ꯑꯗꯨꯒꯤ ꯃꯅꯥꯛꯇ ꯂꯥꯏ ꯌꯦꯡꯕ ꯆꯠꯂꯝꯃꯤ꯫ ꯃꯥꯏꯕꯤ ꯑꯗꯨꯅꯁꯨ ꯑꯩꯈꯣꯏ ꯏꯃꯨꯡ ꯃꯅꯨꯡ ꯄꯨꯟꯅ ꯂꯥꯛꯄꯗꯨꯗ ꯍꯔꯥꯎ ꯍꯔꯥꯎ ꯇꯧꯕꯤꯔꯛꯏ꯫ ꯕꯕꯥ ꯏꯃꯥꯒꯤ ꯌꯦꯡꯕ ꯃꯇꯝꯗꯁꯨ ꯑꯗꯨꯝ ꯁꯦꯡꯅ ꯍꯥꯏꯔꯛꯏ, "ꯅꯣꯏꯁꯦ ꯁꯨ ꯅꯣꯝꯕꯗ ꯌꯥꯝꯅ ꯀꯟꯖꯩ, ꯑꯗꯨꯕꯨ ꯏꯀꯥ ꯀꯥꯕꯗꯤ ꯑꯣꯏꯗꯦ꯫ ꯑꯗꯨꯒ ꯅꯆꯥꯅꯨꯄꯤ ꯑꯁꯤꯁꯨ ꯑꯅꯝ ꯍꯥ ꯆꯨꯔꯦ꯫ ꯃꯤꯅ ꯃꯌꯨꯝ ꯃꯀꯩ ꯄꯥꯟꯕ ꯈꯪꯗꯅꯕ ꯇꯧꯕꯤꯔꯦ꯫ ꯃꯥꯒꯤ ꯍꯦꯛ ꯍꯦꯛ ꯋꯥꯟꯊꯕꯤꯗꯣ ꯑꯗꯨ ꯑꯗꯨꯝ ꯇꯧꯔꯒ ꯂꯩꯔꯒꯗꯤ ꯃꯥꯁꯦ ꯃꯌꯨꯝ ꯄꯥꯟꯕ ꯈꯪꯉꯣꯏꯗꯣꯏꯅꯤ꯫ ꯑꯗꯨꯅ ꯊꯨꯅ ꯌꯦꯡꯊꯣꯛꯍꯧꯔꯁꯤ, ꯅꯣꯏ ꯂꯥꯛꯍꯧꯔꯤꯁꯤ ꯃꯁꯤ ꯌꯥꯝꯅ ꯐꯔꯦ" ꯍꯥꯏꯗꯅ ꯃꯥꯏꯕꯤ ꯑꯗꯨꯅ ꯑꯩꯈꯣꯏ ꯏꯃꯨꯡꯒꯤ ꯑꯣꯏꯕ ꯂꯥꯏ ꯇꯤꯟ ꯐꯖꯅ ꯈꯣꯏꯔꯝ ꯊꯣꯛꯄꯤꯕꯗꯒꯤ ꯕꯕꯥꯏꯁꯦ ꯇꯣꯏꯅ ꯋꯥꯟꯊꯔꯝꯕ ꯀꯌꯥꯗꯨ ꯐꯈꯤ꯫ ꯑꯗꯨꯒ ꯑꯍꯜ ꯑꯗꯨꯅ ꯂꯥꯏ ꯇꯤꯟ ꯊꯥꯖꯤꯜꯂꯤ ꯑꯗꯣ ꯃꯗꯨ ꯆꯪꯕ ꯉꯝꯗꯅꯕ ꯑꯩꯈꯣꯏꯒꯤ ꯏꯁꯥꯗ ꯃꯥꯏꯕꯤ ꯑꯗꯨꯅ ꯁꯦꯝꯕꯤꯕ ꯖꯟꯇ꯭ꯔ ꯑꯃꯃꯝꯁꯨ ꯁꯤꯔꯝꯃꯤ꯫ ꯑꯗꯨꯒ ꯌꯨꯝꯗꯁꯨ ꯂꯥꯏꯒꯤ ꯑꯣꯏꯕ ꯄꯣꯠ ꯆꯩ ꯈꯔꯁꯨ ꯊꯅꯝꯃꯤ, ꯂꯥꯏ ꯇꯤꯟ ꯆꯪꯗꯅꯕ꯫ ꯑꯗꯨꯒ ꯌꯥꯝꯅ ꯉꯛꯄ ꯑꯃꯅ, ꯃꯥꯏꯕꯤ ꯑꯗꯨꯅ ꯑꯁꯨꯝꯅꯁꯨ ꯍꯥꯏꯔꯛꯏ, ꯌꯨꯝꯊꯪꯅꯕꯒꯤ ꯑꯍꯜ ꯑꯗꯨ ꯄꯨꯡꯀꯨꯏ ꯀꯨꯏꯔꯔꯣꯏ, ꯆꯍꯤ 1ꯒꯤ ꯃꯇꯨꯡꯗ ꯁꯤꯈ꯭ꯔꯅꯤ ꯍꯥꯏꯔꯛꯏ꯫ ꯃꯗꯨ ꯑꯁꯦꯡꯕꯃꯛꯀꯤ ꯑꯍꯜ ꯑꯗꯨ ꯆꯍꯤ 1ꯒꯤ ꯃꯇꯨꯡꯗ ꯁꯤꯈꯤ꯫ ꯑꯍꯜ ꯑꯗꯨꯅ ꯁꯤꯈꯤꯕꯗꯒꯤ ꯑꯩꯈꯣꯏ ꯏꯃꯨꯡꯁꯨ ꯎꯅꯨꯡꯋꯥꯏꯃꯨꯛ ꯆꯤꯛꯅ ꯅꯨꯡꯉꯥꯏꯅ ꯄꯥꯟꯖꯔꯦ꯫ ꯑꯗꯨꯒ ꯃꯥꯏꯕꯤ ꯑꯗꯨ ꯍꯧꯖꯤꯛꯐꯥꯎ ꯑꯩꯈꯣꯏꯒ ꯂꯣꯏꯅꯗꯨꯅ ꯂꯩꯔꯤ꯫ ꯃꯁꯤꯅꯤ ꯃꯌꯥꯝ ꯉꯁꯤꯒꯤ ꯔꯤꯌꯦꯜ ꯍꯣꯔꯔ ꯁ꯭ꯇꯣꯔꯤ꯫ ꯃꯊꯪꯒꯤ ꯋꯥꯔꯤ ꯊꯥꯒꯠꯂꯛꯄꯗ ꯃꯌꯥꯝ ꯄꯨꯟꯅ ꯑꯃꯨꯛ ꯊꯦꯡꯅꯔꯁꯤ꯫ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯤ꯫